ꯍꯧꯈꯤꯕ ꯃꯦꯒꯤ ꯇꯥꯡ 29 ꯅꯤꯡꯊꯧꯀꯥꯕ ꯅꯨꯃꯤꯠꯇ ꯁꯨꯒꯅꯨ ꯃꯈꯥ ꯃꯃꯥꯡ ꯂꯩꯀꯥꯏꯗꯒꯤ ꯌꯨꯝꯂꯦꯝꯕꯝ ꯏꯕꯣꯆꯧꯕ ꯁꯤꯡꯍ ꯑꯃꯗꯤ ꯌꯨꯝꯂꯦꯝꯕꯝ ꯑꯣꯡꯕꯤ ꯃꯅꯤꯇꯣꯝꯕꯤ ꯗꯦꯕꯤꯒꯤ ꯃꯆꯥ ꯑꯍꯨꯝ ꯐꯪꯖꯕꯒꯤ ꯃꯅꯨꯡꯗ ꯃꯆꯥꯅꯨꯄꯥ ꯑꯍꯜ ꯑꯣꯏꯅ ꯇꯥꯏꯕꯪꯗ ꯐꯪꯖꯈꯤꯕ ꯌꯨꯝꯂꯦꯝꯕꯝ ꯁꯤꯕ ꯁꯤꯡꯍꯅ ꯁꯨꯒꯅꯨ ꯃꯥꯏꯀꯩꯔꯣꯝꯗ ꯀꯨꯀꯤ ꯇꯦꯔꯣꯔꯤꯁꯁꯤꯡꯅ ꯈꯪꯍꯧꯗꯅ ꯂꯥꯟꯗꯥꯔꯛꯈꯤꯕ ꯑꯗꯨꯗ ꯃꯥꯌꯣꯛꯅꯅꯕ ꯆꯪꯁꯤꯜꯂꯨꯕꯗ ꯃꯥꯏꯀꯩ ꯈꯪꯗꯅ ꯃꯁꯤꯡ ꯊꯤꯉꯝꯗꯅ ꯀꯥꯞꯂꯛꯈꯤꯕ ꯅꯣꯡꯃꯩ ꯃꯔꯨꯅ ꯄꯥꯟꯕꯗꯒꯤ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯗꯨꯅ ꯑꯊꯧꯕꯒꯤ ꯃꯤꯡꯊꯣꯜ ꯐꯪꯈꯤ꯫ ꯃꯁꯥꯒꯤ ꯆꯍꯤ 28 ꯈꯛꯇ ꯉꯥꯏꯔꯤꯕ ꯁꯤꯕꯒꯤ ꯑꯄꯣꯛꯄ ꯑꯃꯗꯤ ꯑꯄꯣꯛꯄꯤꯅ ꯌꯨꯝ ꯀꯩ ꯁꯦꯝꯖꯤꯟꯗꯕꯤꯗ ꯃꯆꯥꯁꯤꯡꯒꯤ ꯑꯣꯏꯅꯗꯤ ꯀꯔꯤꯝꯇ ꯋꯥꯠꯍꯜꯂꯣꯏ, ꯃꯤꯔꯛ ꯇꯤꯟꯕ ꯉꯝꯅꯅꯕꯒꯤꯗꯃꯛ ꯑꯣꯏꯖꯕ ꯄꯨꯝꯅꯃꯛ ꯊꯥꯗꯣꯛꯇꯨꯅ ꯍꯣꯠꯅꯗꯨꯅ ꯂꯥꯛꯈꯤ꯫ ꯁꯤꯕꯒꯤ ꯃꯆꯟꯅꯨꯄꯤ ꯌꯨꯝꯂꯦꯝꯕꯝ ꯁꯤꯃꯔꯟ ꯗꯦꯕꯤꯁꯨ ꯍꯧꯖꯤꯛ ꯍꯧꯖꯤꯛ ꯑꯟꯙ꯭ꯔꯗ BSc ꯅꯔꯁꯤꯡ ꯁꯦꯀꯦꯟ ꯌꯔꯗ ꯇꯝꯂꯤ꯫ ꯃꯄꯨꯡ ꯃꯔꯩ ꯐꯥꯔꯛꯂꯕ ꯃꯇꯝꯗ ꯈꯪꯍꯧꯗꯅ ꯊꯣꯔꯛꯄ ꯂꯥꯟ ꯑꯁꯤꯅ ꯄꯨꯝꯅꯃꯛ ꯑꯔꯦꯝꯕꯗ ꯇꯥꯈꯤꯕ ꯈꯛꯇ ꯅꯠꯇꯅ ꯅꯨꯡꯁꯤꯔꯕ ꯃꯆꯥ ꯃꯍꯥꯛꯀꯤ ꯊꯋꯥꯏꯁꯨ ꯃꯥꯡꯈꯤ꯫ ꯂꯥꯏꯔꯕꯒꯤ ꯀꯅꯥꯁꯨ ꯃꯤꯆꯪ ꯂꯩꯇꯦ ꯍꯥꯏꯕꯗꯨꯅꯤ꯫ ꯉꯁꯤ ꯐꯥꯎꯕꯗ ꯅꯛꯅꯕ ꯅꯨꯡꯁꯤꯅ ꯂꯣꯏꯅꯕꯤꯕ ꯈꯔ ꯂꯥꯛꯂꯒ ꯑꯋꯥꯕꯗ ꯁꯔꯨꯛ ꯌꯥꯔꯔꯕ ꯅꯠꯇꯅ ꯂꯩꯕꯥꯛꯀꯤ ꯂꯩꯉꯥꯛ ꯄꯥꯏꯔꯤꯕ ꯑꯉꯝ ꯑꯊꯧꯁꯤꯡꯅꯗꯤ ꯅꯣꯡꯃꯇ ꯑꯋꯥꯕ ꯍꯪꯕꯤꯔꯗꯦ꯫ ꯑꯁꯤꯕ ꯃꯤ ꯈꯛꯇꯅ ꯃꯥꯡꯖꯩ ꯍꯥꯏꯅ ꯅꯤꯡꯉꯝꯗꯅ ꯑꯄꯣꯛꯄ ꯃꯄꯥꯕꯨꯡꯅ ꯄꯥꯎꯗꯝꯕꯤꯔꯛꯏ꯫ ꯏꯃꯨꯡ ꯃꯅꯨꯡꯒꯤ ꯇꯥꯕꯤꯈꯤꯗ꯭ꯔꯕ ꯈꯣꯜꯂꯥꯎ ꯃꯤꯌꯥꯝꯗ ꯈꯨꯗꯣꯜ ꯇꯝꯖꯔꯤ꯫ ꯂꯣꯏꯕ ꯐꯥꯎꯕ ꯌꯦꯡꯕꯤꯗꯨꯅ ꯂꯩꯍꯧꯔꯤꯕ ꯑꯊꯧꯕꯁꯤꯒꯤ ꯏꯃꯨꯡ ꯃꯅꯨꯡꯗ ꯄꯥꯡꯒꯜ ꯊꯧꯅꯥ ꯍꯥꯞꯃꯤꯟꯅꯁꯤ, ꯂꯣꯏꯅꯅ ꯑꯉꯝꯕ ꯃꯇꯦꯡ ꯄꯥꯡꯃꯤꯟꯅꯁꯤ꯫ ꯅꯪꯅ ꯃꯁꯤ ꯑꯩꯅ ꯄꯤꯔꯛꯄꯅꯤ ꯍꯥꯏꯗꯅ ꯅꯪꯒꯤ ꯅꯃꯥꯟꯅꯕꯤ ꯃꯌꯥꯝꯒꯤ ꯃꯃꯥꯡꯗ ꯃꯁꯤ ꯄꯥꯏꯔꯒ ꯂꯦꯟꯅꯒꯗꯧꯕ? ꯄꯥꯕꯨꯡꯒꯤ ꯃꯤꯡꯗꯣ ꯑꯝꯇꯪ ꯊꯝꯕꯤꯌꯨ꯫ ꯑꯩꯒꯤ ꯃꯤꯡ ꯌꯨꯝꯂꯦꯝꯕꯝ ꯏꯕꯣꯆꯧꯕ ꯁꯤꯡ꯫ ꯄꯥꯕꯨꯡꯒꯤ ꯏꯆꯥꯅꯨꯄꯥ ꯌꯨꯝꯂꯦꯝꯕꯝ ꯁꯤꯕ ꯁꯤꯡ, ꯑꯩꯈꯣꯏꯒꯤ ꯏꯆꯥꯅꯨꯄꯥꯁꯤ ꯃꯆꯤꯟ ꯃꯅꯥꯎ ꯀꯌꯥꯒꯗꯤ ꯄꯣꯛꯏꯀꯣ? ꯃꯣꯏ ꯑꯍꯨꯝꯅꯤ, ꯁꯤꯅ ꯅꯨꯄꯥ ꯌꯥꯏꯃꯅꯤ, ꯁꯤ ꯃꯈꯥꯗ ꯅꯨꯄꯤ ꯑꯇꯣꯝꯕꯤꯗꯨꯅ ꯑꯟꯗ꯭ꯔꯥꯗ ꯂꯩ꯫ ꯍꯥꯏꯗꯤ ꯁꯤꯕꯁꯤꯅ ꯑꯍꯟ ꯑꯣꯏꯒꯗꯣꯏꯅꯤ? ꯈ꯭ꯋꯥꯏ ꯑꯍꯟꯅꯤ꯫ ꯑꯣ, ꯁꯤꯕꯁꯤꯗꯤ ꯑꯄꯧ ꯃꯥꯅ ꯍꯤꯡꯉꯤꯉꯩ ꯃꯇꯝꯗ ꯀꯩ ꯀꯩꯒꯗꯤ ꯊꯕꯛ ꯍꯣꯠꯅꯔꯝꯃꯤ? ꯃꯥꯅ ꯍꯣꯠꯅꯔꯝꯕꯁꯤ ꯀꯔꯤ ꯍꯥꯏꯅꯤ, ꯃꯥꯒꯨꯝꯕꯗꯤ ꯂꯩꯇ꯭ꯔꯦ꯫ ꯑꯗꯨꯒ ꯃꯅꯤꯄꯨꯔꯗꯒꯇꯤ ꯈꯪꯗꯦ, ꯑꯩꯈꯣꯏꯒꯤ ꯁꯨꯒꯅꯨ ꯑꯦꯔꯤꯌꯥꯗꯗꯤ ꯃꯥꯒꯨꯝꯕ ꯂꯩꯇ꯭ꯔꯦ꯫ ꯃꯥ ꯃꯁꯥ ꯃꯥꯁꯇꯔ ꯂꯣꯏꯔꯝꯅꯤ꯫ ꯃꯥꯁꯇꯔꯁꯨ ꯃꯥ ꯀꯩꯅꯣꯗ, ꯗꯤꯐꯦꯟꯁꯇ ꯇꯧꯕꯅꯦ꯫ ꯑꯗꯨꯒ ꯂꯣꯏꯅ ꯂꯣꯏꯅꯅ ꯀꯩꯅꯣꯒꯤ, ꯑꯩꯈꯣꯏꯒꯤ ꯋꯥꯏꯈꯣꯡꯗ ꯂꯩꯔꯤꯕ ꯑꯁꯥꯝ ꯔꯥꯏꯐꯜ ꯄꯣꯁꯀꯤ ꯀꯃꯥꯟꯗꯔ ꯑꯁꯦ, ꯑꯁꯤꯁꯨ ꯃꯥꯒ MA ꯇꯧꯃꯤꯟꯅꯔꯛꯄꯅꯦ꯫ ꯑꯗꯨꯃꯥꯏꯅ ꯇꯧꯔꯅ ꯌꯥꯝ ꯂꯨꯅ ꯇꯤꯟꯅꯔꯒ ꯉꯁꯥꯏꯒꯤ ꯁꯤꯒꯨꯝꯕꯒꯤ ꯏꯔꯥꯡꯒꯤꯁꯦ ꯈ꯭ꯋꯥꯏ ꯑꯍꯥꯟꯕꯗ ꯑꯩ ꯏꯆꯥꯅꯨꯄꯥꯁꯤꯅ ꯍꯥꯟꯅ ꯑꯩꯉꯣꯟꯗ ꯐ꯭ꯂꯥꯁ ꯇꯧꯈ꯭ꯔꯕꯅꯦ꯫ ꯀꯨꯀꯤꯅ ꯑꯩꯈꯣꯏꯒꯤ ꯃꯅꯤꯄꯨꯔꯒꯤ ꯂꯝ ꯈꯔ ꯀꯩꯅꯣ ꯇꯧꯒꯅꯤ ꯍꯥꯏꯕꯁꯤꯒꯤ ꯋꯥꯔꯤꯁꯤ ꯃꯥꯅ ꯈ꯭ꯋꯥꯏ ꯍꯥꯟꯅ ꯁꯥꯈ꯭ꯔꯕꯅꯦ ꯑꯩꯉꯣꯟꯗ, ꯀꯔꯤꯃꯇꯒꯤ ꯀꯩꯅꯣ ꯊꯣꯛꯇ꯭ꯔꯤꯉꯩ ꯃꯃꯥꯡꯗꯒꯤ꯫ ꯋꯥꯔꯤ ꯁꯥꯕꯁꯤꯗ ꯃꯥꯅꯁꯨ ꯑꯗꯨꯝ ꯍꯥꯏ, ꯈꯔ ꯆꯦꯛꯁꯤꯜꯂꯨ ꯍꯥꯏꯅ꯫ ꯃꯥ ꯃꯁꯥꯃꯛꯁꯨ ꯏꯝꯐꯥꯜ ꯃꯅꯨꯡꯗꯁꯨ ꯁꯪꯁꯊꯥꯟ ꯃꯌꯥꯝ ꯑꯃ ꯌꯥꯎꯕꯅꯦ꯫ ꯑꯗꯣ ꯀꯨꯝꯁꯤ ꯆꯍꯤꯗꯤ ꯌꯨꯝꯗ ꯂꯩꯔꯒꯦ ꯍꯥꯏꯅ ꯃꯥ ꯂꯥꯛꯄꯒ ꯊꯥ 2ꯃꯨꯛ ꯈꯛꯇꯅꯤ꯫ ꯃꯥ 12ꯀꯤ ꯑꯦꯛꯖꯥꯝ ꯂꯣꯏꯁꯤꯜꯂꯒ, 12ꯀꯤ ꯍꯦꯛ ꯑꯦꯛꯖꯥꯝ ꯂꯣꯏꯕꯒ ꯃꯥ ꯍꯥꯏꯊꯔꯛꯄꯅꯦꯕ ꯑꯉꯥꯡꯁꯤꯡꯒ꯫ ꯃꯇꯝꯗꯨꯗ ꯃꯥꯅꯁꯨ ꯑꯗꯨꯝ ꯍꯥꯏꯌꯦꯕ, "ꯑꯦ ꯕꯕꯥ, ꯑꯩꯁꯨ ꯁꯨꯝ ꯅꯪꯒꯤ ꯃꯇꯦꯡ ꯇꯧꯕ ꯑꯣꯏꯅ ꯑꯩ ꯆꯍꯤꯃꯨꯛꯇꯤ ꯁꯤꯗ ꯂꯩꯔꯒꯦ, ꯑꯗꯨꯒ ꯍꯟꯗꯛ ꯆꯍꯤ ꯂꯣꯏꯔꯛꯄꯒꯤꯁꯤꯗ ꯑꯩ ꯗꯤꯜꯂꯤ ꯆꯪꯉꯒꯦ" ꯍꯥꯏꯅ, ꯑꯩꯅ ꯊꯣꯛꯄ ꯀꯩ ꯀꯩꯅꯣ ꯊꯤꯔꯒꯦ ꯍꯥꯏꯅ꯫ ꯑꯗꯩ ꯃꯥꯅꯁꯨ UPSCꯒꯤ ꯑꯦꯛꯖꯥꯝꯒꯤꯁꯨ ꯃꯥ ꯂꯥꯏꯔꯤꯛꯁꯨ ꯈꯔ ꯀꯟꯅ ꯄꯥꯔꯝꯃꯦꯕ, ꯑꯗꯨꯝ ꯇ꯭ꯔꯥꯏ ꯇꯧꯔꯒꯦ꯫ ꯀꯣꯆꯤꯡ ꯅꯨꯡꯆꯤꯡ ꯇꯧꯗ꯭ꯔꯁꯨ ꯏꯁꯥꯅ ꯄꯥꯔꯒꯁꯨ ꯑꯗꯨꯝ ꯀꯩꯅꯣ ꯇꯧꯕ ꯌꯥꯎꯔꯤ ꯈꯣꯠꯂꯦꯅ ꯑꯗꯨꯃꯥꯏꯅ ꯇꯧꯔꯒ ꯇꯧꯔꯝꯕꯅꯦ꯫ ꯇꯧꯔꯝꯕꯁꯤ ꯇꯥꯡ 3ꯒꯤ ꯑꯍꯤꯡꯒꯤ, ꯇꯥꯡ 2ꯒꯤ ꯑꯍꯤꯡꯒꯤ ꯁꯤꯒꯤ ꯏꯔꯥꯡ ꯊꯣꯛꯂꯛꯄꯗꯒꯤ ꯃꯥꯁꯦ ꯑꯗꯨꯝ ꯁꯨꯛꯇꯨꯝ ꯇꯨꯝꯗ꯭ꯔꯕꯅꯤꯗ ꯑꯌꯥꯝꯕ ꯃꯇꯝꯗꯗꯤ꯫ ꯍꯥꯏꯗꯤ ꯑꯦꯅꯤ ꯈꯨꯗꯤꯡꯃꯛꯁꯦ ꯃꯥꯅ ꯂꯣꯏꯅ ꯁꯣꯜꯕ ꯇꯧꯕ ꯍꯥꯏꯇꯥꯔꯦ꯫ ꯑꯗꯩ ꯃꯥ ꯂꯩꯇꯕ ꯅꯨꯃꯤꯠꯁꯤꯁꯨ ꯉꯁꯥꯏꯒꯤ ꯃꯣꯏꯒꯤ ꯀꯔꯤ ꯍꯥꯏꯅꯤ, ꯀꯥꯡꯕꯨ ꯈꯔ ꯂꯥꯛꯆꯥꯠꯅꯤꯗ꯫ ꯁꯨꯃꯥꯏ ꯁꯨꯃꯥꯏꯅ ꯇꯧꯕ ꯈꯣꯠꯄꯁꯤ, ꯂꯝꯕꯤ ꯂꯝꯗꯥꯡꯁꯤ ꯀꯅꯥ ꯀꯅꯥ ꯈꯪꯕ ꯈꯣꯠꯄ, ꯀꯃꯥꯏꯅ ꯇꯧꯕ ꯈꯣꯠꯄ ꯍꯥꯏꯅ ꯁꯨꯝ ꯍꯪꯅꯕꯗ, ꯃꯥꯁꯨ ꯁꯤꯒꯤ ꯑꯩꯈꯣꯏꯒꯤ ꯈꯨꯟꯁꯤꯒꯤ ꯃꯃꯥꯟꯅꯕꯁꯤꯡ ꯌꯥꯝ ꯂꯩꯌꯦꯕ, ꯃꯥ ꯃꯔꯛ ꯃꯔꯛ ꯑꯗꯨꯝ ꯆꯠꯂꯦ꯫ ꯂꯝꯕꯤ ꯊꯣꯡ ꯈꯪꯕ꯫ ꯑꯗꯨꯗ ꯐꯔꯦ ꯐꯔꯦ, ꯑꯗꯨꯗꯤ ꯑꯩꯈꯣꯏ ꯑꯩꯒ ꯆꯠꯂꯁꯦꯅ ꯑꯗꯨꯃꯥꯏꯅ ꯇꯧꯔꯒ ꯆꯪꯈꯤꯕꯅꯦꯕ꯫ ꯆꯪꯈꯤꯕꯁꯤ ꯁꯨꯃꯥꯏꯅ ꯁꯤꯗ ꯑꯗꯨꯝ ꯐꯥꯟ ꯊꯥꯏ, ꯑꯩ ꯐꯝꯃꯤ ꯆꯥꯛ ꯆꯥꯔꯒ꯫ ꯑꯗꯨ ꯃꯥꯅ ꯍꯥꯏ, "ꯑꯁ ꯚꯥꯏ, ꯑꯩ ꯁꯨꯃꯥꯏ ꯁꯨꯃꯥꯏꯅ ꯇꯧꯅ ꯆꯠꯀꯦ, ꯇꯥꯟ ꯆꯥꯗ꯭ꯔꯗꯤ ꯑꯩꯈꯣꯏꯁꯦ ꯁꯦꯔꯧ ꯂꯣꯝꯗ ꯇꯥꯕ ꯌꯥꯏ, ꯁꯦꯔꯧ ꯂꯣꯝ ꯆꯪꯕ ꯌꯥꯏ" ꯍꯥꯏꯅ꯫ ꯑꯗ ꯑꯩ ꯍꯥꯏ, "ꯅꯨꯃꯤꯠ 4-5ꯅꯤ ꯇꯨꯃꯤꯟꯅ ꯂꯩꯈ꯭ꯔꯤꯁꯤ ꯅꯣꯏ ꯆꯪꯕ ꯇꯥꯔꯒꯗꯤ ꯈꯔ ꯍꯩꯁꯤꯡꯉꯨ, ꯃꯔꯝꯗꯤ ꯀꯩꯒꯤꯅꯣ ꯍꯥꯏꯔꯒ ꯅꯣꯏꯗꯤ ꯑꯣꯄꯟꯂꯤ ꯆꯪꯗꯣꯏꯅꯤ, ꯃꯣꯏꯗꯤ ꯄꯨꯔꯥ ꯑꯦꯝꯕꯨꯁꯇ, ꯗꯤꯐꯦꯟꯁꯇ ꯀꯩꯅꯣ ꯇꯧꯔꯒ ꯂꯩꯔꯝꯗꯣꯏꯅꯤ꯫ ꯂꯨꯝꯃ ꯂꯩꯔꯝꯗꯣꯏꯅꯤ꯫ ꯑꯗꯨꯅ ꯁꯤ ꯈꯔ ꯆꯦꯛꯁꯤꯟ ꯇꯥꯕ" ꯍꯥꯏꯅ ꯑꯩ ꯍꯥꯏꯌꯦꯕ꯫ "ꯍꯣꯏꯅꯦ, ꯍꯣꯏꯅꯦ, ꯑꯗꯨꯕꯨꯗꯤ ꯌꯦꯡ ꯇꯥꯔꯦ ꯈꯣꯠ ꯇꯥꯔꯦ" ꯍꯥꯏꯅ ꯍꯥꯏꯌꯦꯕ꯫ ꯑꯗꯣ ꯐꯅ ꯀꯨꯏꯅ ꯏꯕꯥꯅꯤ ꯋꯥꯔꯤ ꯁꯥꯟꯅꯩ, ꯃꯃꯥꯟꯅꯕ ꯃꯣꯏ ꯑꯃꯅꯤꯒ ꯂꯦꯞꯄꯒ꯫ ꯑꯗꯨꯃꯥꯏꯅ ꯇꯧꯔꯒ ꯆꯪꯈꯤꯕꯅꯦ꯫ ꯑꯗꯣ ꯃꯥꯅ ꯍꯦꯛ ꯇꯨꯔꯝꯗꯥꯏꯒꯤ ꯃꯤꯅꯤꯠ 6-7 ꯃꯃꯥꯡꯗꯁꯨ ꯑꯩꯒ ꯄꯥꯎ ꯐꯥꯎꯅꯩꯌꯦꯕ꯫ ꯑꯩ ꯐꯣꯟ ꯇꯧꯋꯦ, ꯑꯗꯨꯗ, "ꯍꯧꯖꯤꯛ ꯐꯥꯎꯗꯤ ꯀꯩꯁꯨ ꯊꯣꯏꯗꯣꯛꯄ ꯀꯩꯅꯣ ꯇꯧꯗꯦ ꯈꯣꯠꯇꯦ, ꯀꯩꯝꯇ ꯋꯥꯔꯨꯅꯨ, ꯀꯩꯝ ꯈꯜꯂꯨꯅꯨ" ꯍꯥꯏ꯫ ꯐꯔꯦ, ꯐꯔꯦ꯫ ꯑꯗꯨꯒꯤ ꯃꯤꯅꯤꯠ 10ꯃꯨꯛ ꯂꯩꯔꯒꯅꯦꯕ, ꯕ꯭ꯂꯥꯁꯁꯤ ꯑꯅꯤꯔꯛ ꯑꯍꯨꯝꯂꯛ ꯀꯥꯞꯈꯤꯑꯕ, ꯑꯩ ꯇꯥꯏꯌꯦꯕ ꯑꯗꯨꯝ꯫ ꯑꯗꯨꯗ ꯃꯈꯣꯏ ꯁꯣꯛꯑꯖꯥꯠꯅꯤ꯫ ꯑꯗꯨꯕꯨ ꯃꯣꯏ ꯃꯃꯥꯟꯅꯕꯁꯤꯡꯗꯨꯒ ꯃꯥꯒꯁꯨ ꯑꯗꯨꯝ ꯄꯥꯎ ꯐꯥꯎꯅꯩ, "ꯁꯤꯕ ꯅꯪꯁꯨ ꯂꯥꯟ ꯌꯥꯎꯅꯨ, ꯑꯩꯈꯣꯏꯁꯨ ꯌꯥꯎꯔꯣꯏ" ꯍꯥꯏꯅꯀꯣ꯫ ꯑꯗꯨꯕꯨ ꯃꯥ ꯅꯣꯡꯃꯩ ꯄꯥꯜꯂ ꯁꯤꯔꯒꯁꯨ ꯃꯥ ꯃꯁꯥꯗꯤ ꯁꯣꯛꯄꯤꯔꯝꯗꯦ꯫ ꯑꯇꯩꯗꯤ ꯃꯃꯤꯠ ꯈꯔ ꯀꯣꯠꯊꯣꯛ, ꯑꯗꯒꯤ ꯊꯥꯡ ꯈꯔ ꯂꯦꯟꯀꯣ, ꯈꯔ ꯇꯧꯔꯝ꯫ ꯃꯥꯗꯤ ꯃꯁꯥ ꯁꯣꯛꯑꯝꯗꯦ꯫ ꯍꯥꯏꯗꯤ ꯀꯥꯞꯄꯒꯗꯪ ꯂꯣꯏꯔꯦ ꯍꯥꯏꯔꯒ ꯍꯨꯟꯗꯣꯛꯄꯤꯔꯝꯕ꯫ ꯑꯗꯨꯃꯥꯏꯅ ꯇꯧꯔꯒ ꯂꯩꯔꯝꯃꯤ꯫ ꯑꯗꯨꯕꯨ ꯂꯧꯊꯣꯛꯄ ꯌꯥꯗꯗꯅ ꯅꯨꯃꯤꯠ 6ꯅꯤ ꯄꯨꯔꯥ ꯆꯪꯈꯤꯗꯅ꯫ ꯑꯗꯨꯅ ꯃꯥꯗꯤ ꯑꯗꯨꯒꯤ ꯃꯇꯝꯗꯒꯤ ꯃꯥꯗꯤ ꯇꯥꯡ 3ꯗꯒꯤ ꯑꯍꯤꯡꯒꯥꯁꯦ ꯇꯨꯝꯗ꯭ꯔꯕꯅꯦ ꯑꯗꯨꯝ꯫ ꯉꯁꯥꯏ ꯃꯥꯁꯨ ꯃꯥꯁꯇꯔꯗꯨ ꯗꯤꯐꯦꯟꯁ ꯂꯧꯔꯛꯄꯅꯤꯅꯀꯣ, ꯑꯥꯔꯃꯤꯒꯤ ꯀꯩꯅꯣꯒꯤ ꯔꯨꯜꯁꯦ ꯀꯩꯅꯣ ꯀꯩ ꯅꯠꯇꯦ ꯍꯥꯏꯕꯁꯤ ꯃꯥ ꯌꯥꯝ ꯐꯖꯅ ꯈꯪꯉꯦꯕ꯫ ꯕꯦꯁꯤꯛ ꯇ꯭ꯔꯦꯅꯤꯡꯗꯣ ꯂꯩꯔꯕꯅꯤꯅ꯫ ꯌꯥꯝ ꯐꯖꯅ ꯈꯪꯉꯦꯕ꯫ ꯑꯗꯨ ꯃꯥ ꯅꯣꯡꯃꯩ ꯀꯥꯞꯄ ꯈꯣꯠꯄꯒꯤ ꯂꯣꯏ ꯇ꯭ꯔꯦꯅꯤꯡꯗꯨ ꯇꯧꯔꯕꯅꯤꯅ ꯃꯥ ꯐꯖꯅ ꯈꯪꯉꯦꯕ꯫ ꯑꯗꯨ ꯃꯥꯅꯁꯨ ꯁꯨꯝ ꯑꯃ ꯑꯃ ꯑꯉꯥꯡꯁꯤꯡꯗꯁꯨ ꯈꯔ ꯇꯥꯛꯄꯤ ꯇꯝꯕꯤꯕ, ꯉꯥꯡꯕ ꯁꯛꯄ ꯁꯨꯝ ꯇꯧꯕꯗꯣ꯫ ꯃꯥꯁꯤ ꯄꯨꯔꯥ, ꯑꯗꯒꯤ ꯑꯩꯈꯣꯏꯁꯨ ꯑꯗꯨꯝ ꯊꯥꯗꯣꯛꯑꯕꯅꯦ, ꯐꯔꯦ, ꯄ꯭ꯔꯖꯥꯒꯤꯅꯦꯅꯀꯣ꯫ ꯍꯥꯏꯗꯤ ꯀꯣꯟꯁꯤꯜꯂ ꯊꯝꯕ ꯃꯇꯝꯗꯣ ꯅꯠꯇ꯭ꯔꯕꯅꯤꯅ꯫ ꯅꯠꯇ꯭ꯔꯕꯅꯤꯅ꯫ ꯑꯗꯨ ꯃꯥꯏ ꯑꯄꯥꯝꯕꯅꯦꯅ꯫ ꯑꯗꯨꯕꯨ ꯃꯥꯅ ꯆꯠꯄ ꯅꯨꯃꯤꯠꯇꯨꯁꯨ ꯑꯩ ꯍꯥꯏ, "ꯅꯪꯒꯤꯗꯤ ꯑꯄꯥꯝꯕꯅꯦ, ꯑꯗꯨ ꯑꯣꯏꯔꯒꯁꯨ ꯈꯔꯗꯤ ꯆꯦꯛꯁꯤꯜꯂꯣ" ꯍꯥꯏꯅ ꯑꯩꯈꯣꯏ ꯊꯤꯡꯗ꯭ꯔꯦ꯫ ꯑꯗꯨ ꯃꯥ ꯐꯅ ꯀꯟꯅꯗꯤ ꯍꯣꯠꯅꯖꯕꯅꯦ, ꯑꯗꯨꯕꯨ ꯀꯩꯗꯧꯅꯤ, ꯏꯃꯥ ꯂꯩꯕꯥꯛꯀꯤ ꯀꯩꯅꯣꯅꯦꯅ ꯆꯠꯈ꯭ꯔꯕꯅꯤꯅꯀꯣ꯫ ꯑꯗꯨꯕꯨ ꯀꯠꯊꯣꯛꯄꯗꯤ ꯌꯥꯝ ꯀꯜꯂꯦ ꯑꯩ ꯏꯆꯥꯅꯨꯄꯥꯗꯣ꯫ ꯃꯥꯅ ꯏꯝꯐꯥꯜ ꯂꯩꯔꯒꯁꯨꯀꯣ, ꯏꯝꯐꯥꯜꯗꯁꯨ ꯍꯧꯖꯤꯛꯁꯤ ꯃꯥꯒꯤ ꯃꯤꯁꯤ ꯄꯤꯛ ꯊꯜꯂꯦꯕ꯫ ꯃꯥꯅ ꯇꯧꯔꯨꯕ, ꯃꯥꯅ ꯑꯉꯥꯡꯒꯤ ꯇꯨꯏꯁꯟ ꯇꯧꯔꯨꯕ ꯈꯣꯠꯂꯨꯕ, ꯏꯃꯨꯡ ꯃꯅꯨꯡ ꯀꯔꯤ ꯀꯔꯤ, ꯍꯧꯖꯤꯛ ꯐꯥꯎꯕꯗ ꯀꯩꯅꯣꯔꯣꯝꯗꯒꯤ, ꯄꯣꯔꯣꯝꯄꯥꯠ ꯑꯁꯣꯝꯗꯒꯤ ꯗꯥꯛꯇꯔ ꯑꯃꯅ ꯍꯥꯏꯕꯅꯤ, ꯃꯥꯒꯤ ꯃꯔꯝꯗ ꯑꯩ ꯂꯥꯏꯔꯤꯛ ꯐꯣꯡꯅꯦꯅ꯫ ꯉꯁꯥꯏ ꯃꯥꯏ ꯃꯆꯥꯁꯦꯀꯣ, ꯃꯥꯅ ꯁꯨꯝ ꯇꯝꯕꯤꯔꯛꯄꯁꯤ, ꯃꯥꯅ ꯑꯗꯨꯝ ꯋꯥꯔꯤ ꯂꯤꯕꯁꯤ, ꯃꯥꯅ ꯑꯗꯨꯝ ꯇꯥꯁꯤꯟꯕꯗꯣ ꯗꯥꯛꯇꯔꯗꯨꯅ꯫ ꯑꯗꯨꯅ ꯃꯥꯗꯤ ꯑꯁ ꯋꯥꯔꯤ ꯂꯤꯔꯁꯨ ꯃꯥꯗꯤ ꯐꯥꯎꯒꯗꯕ ꯃꯤꯅꯦꯅ ꯐꯥꯒꯤ ꯇꯧꯔ ꯉꯥꯡꯉꯦ꯫ ꯑꯗꯨꯃꯥꯏꯅ ꯇꯧꯈꯤ꯫ ꯑꯗꯨꯕꯨ ꯀꯩꯁꯨ ꯈꯟꯗ꯭ꯔꯦ ꯑꯩꯈꯣꯏꯗꯤ꯫ ꯑꯩꯗꯤ ꯆꯦꯟꯁꯨ ꯆꯦꯟꯗꯦ꯫ ꯑꯗꯨꯕꯨ ꯅꯃꯥ ꯍꯣꯏ, ꯑꯁꯤ ꯑꯉꯥꯡ ꯅꯨꯄꯥꯁꯤꯒ ꯅꯨꯄꯤꯗꯨꯁꯨ ꯁꯨꯇꯤ ꯊꯣꯛꯇꯅ ꯂꯩꯔꯝꯃꯦ꯫ ꯏꯆꯟꯅꯨꯄꯤꯁꯤꯅ ꯀꯩ ꯇꯝꯃꯤꯅꯣ, ꯀꯩ ꯂꯥꯏꯟ ꯇꯝꯃꯤꯅꯣ, ꯀꯩ ꯂꯝ ꯇꯝꯃꯤꯅꯣ? BSc ꯄꯣꯁꯀꯤ ꯇ꯭ꯔꯦꯅꯤꯡ ꯇꯧꯔꯤꯑꯕ, ꯅꯔꯁꯀꯤ꯫ ꯑꯗꯣ ꯃꯥꯁꯨ ꯂꯩꯔꯝꯃꯦ ꯂꯩꯕꯨꯗꯤ, ꯑꯗꯨꯒꯤ ꯃꯅꯨꯡꯗꯨꯗ ꯑꯩꯅ ꯃꯣꯏꯁꯤꯡꯁꯦ ꯂꯣꯏ ꯊꯩꯗꯣꯛꯑꯒ ꯑꯩꯒ ꯃꯥꯒ ꯃꯥꯏ ꯇꯥꯗ ꯑꯃꯁꯤꯗ ꯂꯩꯔꯝꯃꯦ, ꯃꯅꯤꯡꯒꯤꯁꯤꯗ ꯂꯩꯌꯦꯕ꯫ ꯃꯥꯒ ꯑꯩꯈꯣꯏ ꯑꯍꯨꯝꯈꯛ ꯂꯩꯕꯅꯦꯕ ꯌꯨꯝꯗ꯫ ꯏꯃꯥꯗꯤ ꯀꯩ ꯊꯕꯛ ꯇꯧꯏ? ꯑꯄꯣꯛꯄꯤ, ꯍꯥꯏꯗꯤ, ꯁꯤꯕꯥꯒꯤ ꯑꯄꯣꯛꯄꯤꯁꯦ? ꯀꯩꯁꯨ ꯇꯧꯗꯦꯗ꯫ ꯇꯧꯗ꯭ꯔꯒꯁꯨ ꯍꯥꯏꯗꯤ ꯉꯁꯥꯏ ꯂꯥꯟ ꯀꯟꯁꯤꯜꯂꯛꯄꯗꯨꯗꯕꯀꯣ, ꯔꯤꯂꯤꯐ ꯀꯦꯝꯗ ꯂꯣꯏꯅ ꯆꯠꯂꯣ, ꯅꯣꯏ ꯔꯤꯂꯤꯐ ꯀꯦꯝꯗ ꯂꯩꯔꯨꯔꯣꯅ ꯑꯗꯨꯃꯥꯏꯅ ꯇꯧꯔꯒ ꯊꯤꯟꯗꯣꯛꯈꯤꯕ꯫ ꯌꯨꯝꯗ ꯂꯩꯇ꯭ꯔꯦꯕ? ꯂꯩꯇ꯭ꯔꯦꯕ ꯃꯇꯝꯗꯨꯗꯗꯤ꯫ ꯑꯩꯒ ꯃꯌꯥꯝꯕꯒ ꯑꯩꯈꯣꯏ ꯑꯍꯨꯝꯈꯛ ꯂꯩꯕꯅꯦꯕ꯫ ꯑꯗꯣ ꯄꯥꯕꯨꯡꯅ ꯏꯆꯥꯁꯤꯡꯁꯤ ꯑꯗꯨꯝ ꯃꯤ ꯑꯣꯏꯅꯕꯒꯤ ꯂꯝꯕꯤꯗ ꯑꯗꯨꯝ ꯃꯐꯝ ꯆꯥ ꯆꯥꯅ ꯑꯗꯨꯝ ꯁꯦꯝꯕꯤꯕꯒꯤ ꯃꯃꯤ ꯑꯩꯈꯣꯏ ꯎꯕ ꯐꯪꯖꯩ꯫ ꯑꯗꯣ ꯀꯩ ꯀꯩ ꯊꯕꯛꯀꯗꯤ ꯄꯥꯏꯕꯤꯒꯦ ꯄꯥꯕꯨꯡꯁꯦ? ꯑꯗꯨꯝ ꯍꯤꯡꯅꯕꯒꯤꯗꯃꯛ ꯀꯩ ꯊꯕꯛ ꯇꯧꯕ? ꯑꯩ ꯑꯗꯨꯝ ꯀꯣꯏꯆꯦꯟ ꯆꯦꯟꯗꯅ ꯁꯦꯀꯨꯔꯤꯇꯤ ꯈꯔ ꯌꯥꯎ, ꯀꯔꯤ ꯈꯔ ꯇꯧ, ꯑꯔꯩꯕ ꯈꯔ ꯌꯣꯟ ꯇꯧꯔꯒ ꯑꯗꯨꯃꯥꯏꯅ ꯇꯧꯔꯒ ꯏꯆꯥꯁꯤꯡꯁꯦ ꯀꯩꯒꯤꯅꯣ ꯍꯥꯏꯔꯒ ꯑꯩꯅꯁꯨ ꯂꯥꯏꯔꯤꯛ ꯂꯥꯏꯁꯨꯁꯤ ꯀꯌꯥꯀꯣ ꯃꯄꯨꯡ ꯐꯥꯅ ꯍꯩꯍꯧꯗ꯭ꯔꯕꯅꯤꯅ ꯑꯩꯅ ꯈꯟꯈꯤꯕ ꯑꯃꯗꯤ ꯂꯩꯈꯤꯕ꯫ ꯃꯔꯝꯗꯤ ꯀꯩꯒꯤꯅꯣ ꯍꯥꯏꯔꯒ ꯑꯩꯅ ꯁꯤ ꯌꯧꯅ ꯀꯩꯅꯣ ꯇꯧꯕꯗꯨ ꯉꯝꯍꯧꯗ꯭ꯔꯒꯁꯨ ꯂꯥꯏꯔꯤꯛ ꯂꯥꯏꯁꯨꯗꯀꯣ, ꯑꯗꯨꯅ ꯏꯆꯥꯁꯤꯡꯁꯤꯗꯤ ꯐꯖꯅ ꯑꯩ ꯁꯦꯝꯃꯝꯒꯦ, ꯃꯣꯏ ꯃꯣꯏꯒꯤ ꯑꯄꯥꯝꯕꯗꯨ ꯌꯧꯅꯉꯥꯏꯒꯤ ꯍꯥꯏꯅꯀꯣ, ꯑꯗꯨꯐꯥꯎꯗꯤ ꯑꯩ ꯇꯧꯔꯝꯃꯦ꯫ ꯑꯗꯨ ꯃꯥꯁꯨ ꯃꯥꯅ ꯇꯝꯒꯦꯕ ꯁ꯭ꯀꯨꯜꯗ ꯑꯩ ꯋꯥꯔꯁꯨ ꯋꯥꯅꯅ ꯍꯣꯠꯅꯔꯒ ꯑꯗꯨꯝ ꯇꯝꯍꯜꯂꯛꯑꯦ꯫ ꯃꯥꯅ ꯑꯦꯛꯖꯥꯝ ꯀ꯭ꯂꯥꯁ 10 ꯄꯥꯁ ꯇꯧꯔꯁꯨ ꯃꯥꯅ HRDꯗ ꯇꯝꯒꯦ ꯍꯥꯏ꯫ ꯑꯗꯣ HRDꯗ ꯑꯩꯅ ꯃꯤꯡ ꯆꯜꯂ ꯇꯝꯍꯜꯂꯦ꯫ ꯑꯗꯩ ꯀꯣꯂꯦꯖꯁꯨ ꯃꯥ DM ꯀꯣꯂꯦꯖꯇ ꯇꯝꯕꯅꯦ꯫ ꯑꯗꯒꯤ DM ꯀꯣꯂꯦꯖꯇꯒꯤ ꯀꯩꯅꯣ ꯂꯣꯏꯔꯒ ꯃꯥꯅ ꯗꯤꯜꯂꯤꯗꯗꯤ ꯐꯔꯣꯏꯗ꯭ꯔꯥ ꯍꯥꯏꯅ ꯑꯩꯅ ꯅꯣꯡꯃꯗꯤ ꯍꯥꯏ꯫ ꯑꯗꯨ ꯃꯇꯝꯗ ꯑꯩ ꯁꯠꯇꯤꯁꯒꯔꯗ ꯀꯩꯅꯣꯗ ꯕꯤꯗꯟꯇꯥ ꯀꯝꯄꯅꯤꯒꯤ ꯐꯦꯛꯇꯔꯤꯗ ꯑꯩ ꯁꯦꯀꯨꯔꯤꯇꯤ ꯑꯣꯏꯅ ꯂꯩꯌꯦꯕ꯫ ꯂꯨꯄꯥ 25,000ꯔꯣꯝ ꯇꯣꯂꯣꯞ ꯐꯪꯉꯦ꯫ ꯑꯗꯩ ꯑꯩꯅ, "ꯐꯔꯦ, ꯐꯔꯦ, ꯑꯗꯨꯗꯤ ꯅꯪ ꯀꯗꯥꯏ ꯇꯝꯒꯦꯕ?" ꯍꯥꯏꯗ, "ꯑꯁ, ꯁꯨꯃꯥꯏꯅ ꯇꯧꯗꯅ ꯑꯩꯈꯣꯏ ꯑꯣꯖꯥ ꯏꯕꯣꯝꯆꯥꯅ ꯆꯦꯟꯅꯩꯒꯤ ꯃꯗ꯭ꯔꯥꯁ ꯌꯨꯅꯤꯚꯔꯁꯤꯇꯤꯗ ꯐꯩ ꯍꯥꯏ, ꯑꯗꯨꯗ ꯑꯣꯏꯅ ꯆꯠꯂꯒꯦꯅ" ꯑꯗꯨꯃꯥꯏꯅ ꯇꯧꯗꯅ ꯃꯗ꯭ꯔꯥꯁꯇ ꯃꯥ ꯃꯥꯁꯇꯔ ꯇꯧꯕꯅꯦ꯫ ꯍꯥꯏꯗꯤ ꯄꯥꯕꯨꯡꯅ ꯁꯦꯀ꯭ꯌꯨꯔꯤꯇꯤꯒꯤ ꯖꯣꯕꯁꯦ ꯐꯪꯉ ꯃꯇꯨꯡꯗ ꯑꯩ ꯃꯥꯅ ꯍꯦꯛ ꯀ꯭ꯂꯥꯁ 10 ꯄꯥꯁ ꯇꯧꯕꯗꯒꯤꯅꯦ ꯑꯩꯅ ꯁꯦꯀ꯭ꯌꯨꯔꯤꯇꯤ ꯀꯩꯅꯣ ꯇꯧꯈ꯭ꯔꯤꯁꯦ꯫ ꯍꯥꯏꯗꯤ ꯊꯕꯛ ꯑꯃ ꯄꯥꯏꯗ꯭ꯔꯒꯗꯤ ꯏꯆꯥ ꯁꯦꯝꯕ ꯉꯝꯃꯣꯏ ꯍꯥꯏꯕ ꯉꯝꯃꯣꯏ ꯍꯥꯏꯕꯒꯤ ꯋꯥꯈꯜꯗ꯫ ꯑꯗꯨꯒ ꯄꯥꯕꯨꯡꯒꯤ ꯌꯨꯝꯁꯤꯗꯤ ꯁꯦꯡꯅ ꯍꯥꯏꯔꯕꯗ ꯏꯆꯥꯁꯤꯡ ꯁꯦꯝꯕꯒꯤ ꯋꯥꯈꯜꯂꯣꯟꯗ ꯌꯨꯝ ꯀꯩ ꯁꯦꯝꯖꯟꯅꯤ ꯍꯥꯏꯕꯒꯤ ꯋꯥꯈꯜꯗꯤ ꯄꯨꯡꯀꯥꯎ ꯀꯥꯎꯅꯤ꯫ ꯂꯩꯇ꯭ꯔꯦ꯫ ꯌꯨꯝꯒꯤꯗꯤ ꯑꯩ ꯈꯟꯕꯨ ꯈꯟꯗ꯭ꯔꯦ꯫ ꯑꯗꯨꯒ ꯌꯨꯝꯒꯤꯁꯨ ꯑꯃꯨꯛ ꯈꯜꯂꯛꯏꯁꯤꯅ ꯑꯩꯅ ꯃꯥ ꯀꯨꯝꯁꯤ ꯆꯍꯤꯁꯤꯗ ꯂꯩꯃꯤꯟꯅꯔꯒ ꯏꯕꯥꯅꯤ ꯈꯔ ꯈꯔ ꯇꯧꯔꯒꯀꯣ, ꯃꯔꯨꯞ ꯅꯨꯡꯂꯨꯞ ꯈꯔ ꯈꯔ ꯌꯥꯎꯏ ꯈꯣꯠꯂꯤ, ꯑꯗꯨ ꯇꯧꯔꯒ ꯌꯨꯝꯁꯨ ꯀꯩ ꯑꯃ ꯑꯃ ꯁꯦꯝꯕ ꯁꯥꯕ ꯍꯧꯅꯉꯥꯏ ꯇꯧꯁꯤ ꯈꯣꯠꯁꯦꯅꯀꯣ, ꯑꯗꯨꯃꯥꯏꯅ ꯈꯟꯅꯕꯅꯦ꯫ ꯑꯩꯅ ꯃꯥꯁꯦ ꯅꯨꯄꯤꯁꯨ ꯊꯤꯍꯟꯅꯤꯡꯕꯅꯦ, ꯑꯗꯨꯕꯨ ꯃꯥꯅ ꯉꯝꯃꯒ ꯆꯠꯈ꯭ꯔꯦ꯫ ꯃꯥꯅ ꯑꯗꯨꯝ, ꯍꯥꯏꯗꯤ ꯅꯨꯄꯤ ꯌꯨꯝ ꯄꯥꯟꯁꯤ ꯀꯥꯏꯅꯒ ꯍꯧꯗꯣꯛꯄ ꯃꯇꯝꯗ ꯃꯥꯏ ꯁꯥꯏꯠꯇꯒꯤꯗꯤ ꯀꯩꯀꯩꯒꯗꯤ ꯍꯥꯏꯔꯝꯃꯤ? ꯃꯥ ꯌꯨꯝ ꯄꯥꯟꯈꯤꯔꯣꯏ, ꯃꯥꯒꯤ ꯑꯅꯤꯡꯕ, ꯍꯥꯏꯗꯤ ꯃꯥꯒꯤ ꯍꯣꯠꯅꯅꯤꯡꯕꯗꯣ, ꯃꯗꯨ ꯐꯥꯎꯗꯤ ꯑꯩ ꯆꯍꯤ 35, 36 ꯐꯥꯎꯗꯤ ꯌꯦꯡꯈꯤꯅꯤ ꯍꯥꯏꯅ ꯍꯥꯏ꯫ ꯃꯁꯥꯁꯦ ꯍꯟꯗꯛꯀꯤ ꯆꯍꯤꯁꯤꯗ ꯃꯁꯥ ꯆꯍꯤ 30ꯒ ꯀꯌꯥꯃꯨꯛ ꯑꯣꯏꯒꯅꯤ? 30 ꯆꯞ ꯆꯥꯔꯝ꯫ 30 ꯑꯣꯏꯒꯅꯤ꯫ ꯍꯥꯏꯗꯤ ꯆꯞ ꯆꯥꯅ ꯌꯨꯝ ꯑꯃ ꯄꯨꯕ ꯉꯝꯕ ꯇꯥꯏꯃꯤꯡꯗꯅꯦꯕ꯫ ꯃꯥꯅꯦ꯫ ꯄꯥꯕꯨꯡ ꯍꯣꯏꯅ, ꯏꯃꯥ ꯍꯣꯏꯅ ꯃꯇꯝ ꯁꯥꯡꯅ ꯋꯥꯔꯛꯄ, ꯏꯆꯥꯒꯤ ꯃꯍꯩ ꯆꯥꯔꯅꯤꯅ ꯀꯟꯅ ꯈꯜꯂꯛꯄ ꯃꯇꯝ, ꯃꯥꯅꯦ꯫ ꯌꯨꯝꯁꯦ ꯑꯃꯨꯛ ꯑꯩꯈꯣꯏꯒꯤ ꯎꯔꯦꯞ ꯎꯌꯨꯝ ꯇꯝꯗꯨꯅ ꯑꯅꯧꯕ ꯂꯝꯕꯤ ꯑꯃꯗ ꯂꯥꯛꯑꯅꯤꯅ ꯈꯟꯖꯕ ꯃꯇꯝꯁꯤꯗꯅꯦꯕ ꯏꯆꯥꯅꯨꯄꯥ ꯂꯩꯈꯤꯗ꯭ꯔꯤꯁꯦ꯫ ꯂꯩꯈꯤꯗ꯭ꯔꯤꯁꯦ꯫ ꯑꯗꯨꯅ ꯑꯩꯈꯣꯏꯁꯨ ꯑꯗꯨꯝ ꯀꯩꯝ ꯈꯟꯗ꯭ꯔꯦ꯫ ꯀꯩꯗꯧꯔꯨꯅꯤ, ꯍꯥꯏꯗꯤ ꯊꯃꯣꯏꯅꯨꯡꯗ ꯀꯩꯅꯣ ꯇꯧꯔꯒꯁꯨ, ꯄꯦꯟꯖꯗ꯭ꯔꯒꯁꯨꯕꯀꯣ, ꯃꯌꯥꯝꯒꯤ ꯀꯩꯅꯣꯅꯤꯅ, ꯏꯍꯧꯅꯤꯅ ꯑꯩꯈꯣꯏ ꯁꯤꯒꯤ ꯀꯩꯅꯣꯁꯤ ꯑꯩ ꯀꯩꯝꯇ ꯀꯩꯅꯣ ꯇꯧꯊꯣꯛꯑꯕꯅꯦꯅ ꯇꯧꯈꯤꯗ꯭ꯔꯦ꯫ ꯈꯟꯗꯣꯛꯄꯤꯔꯦ꯫ ꯈꯟꯗꯣꯛꯑꯦ꯫ ꯑꯗꯨꯒꯤ ꯃꯊꯛꯇꯁꯨ ꯃꯥꯒꯤ ꯀꯩꯅꯣꯗꯁꯨ ꯑꯩꯈꯣꯏ ꯃꯇꯤꯛ ꯆꯥꯅꯁꯨ ꯇꯧ ꯉꯝꯗ꯭ꯔꯦ꯫ ꯑꯗꯨꯅ ꯑꯩ ꯍꯧꯖꯤꯛ ꯈꯜꯂꯤꯁꯦ, ꯃꯥꯒꯤ ꯁꯤꯒꯤ ꯍꯦꯛ ꯃꯐꯝꯁꯤꯗ ꯃꯥꯒꯤ, ꯍꯥꯏꯗꯤ ꯑꯩꯅꯁꯨ ꯈꯜꯂꯛꯄ ꯍꯥꯏꯇꯥꯔꯦ, ꯍꯌꯦꯡ ꯃꯆꯤꯟ ꯃꯅꯥꯎꯁꯤꯡ ꯀꯩꯅꯣ ꯇꯧꯔꯁꯨꯀꯣ, ꯃꯥꯒꯤ ꯅꯤꯡꯁꯤꯡꯕꯒꯤ ꯀꯩꯅꯣ, ꯃꯌꯦꯛ ꯁꯦꯡꯅ ꯃꯐꯝꯁꯤꯗ ꯄꯨꯂꯞ ꯂꯩꯍꯧꯅꯕ ꯍꯥꯏꯇꯥꯔꯦ꯫ ꯍꯥꯏꯗꯤ ꯏꯁꯥ ꯏꯪꯈꯣꯜꯁꯤꯗ ꯇꯧꯖꯕꯅꯦ꯫ ꯍꯥꯏꯗꯤ ꯑꯇꯣꯞꯄ ꯖꯒꯥꯗ ꯑꯩꯅ ꯇꯧꯅꯤꯡꯗꯕ꯫ ꯁꯨꯃꯥꯏꯅ ꯑꯩꯅ ꯍꯌꯦꯡ ꯑꯗꯨꯝ ꯑꯃꯁꯨ ꯑꯃꯁꯨ ꯀꯣ, ꯀꯩꯅꯣ ꯇꯧꯔꯒ ꯑꯗꯨꯝ ꯃꯥꯒꯤ ꯀꯩꯅꯣꯁꯤ ꯄꯨꯟꯅ ꯑꯗꯨꯝ ꯂꯩꯍꯧꯅꯕ ꯍꯥꯏꯅ ꯑꯩꯅ꯫ ꯂꯩꯀꯥꯏꯅꯒꯗꯤ ꯄꯥꯕꯨꯡ, ꯂꯩꯔꯣꯟ ꯆꯟꯐꯝꯁꯦ ꯄꯥꯕꯨꯡꯅꯕꯨꯗꯤ ꯏꯪꯈꯣꯜꯒꯤ ꯃꯃꯥꯡ ꯊꯪꯕ ꯁꯥꯏꯠꯁꯤꯗ ꯑꯩꯈꯣꯏꯒꯤ ꯂꯩꯕꯤꯔꯤꯕ ꯑꯩꯈꯣꯏꯒꯤ ꯂꯩꯔꯣꯟ ꯆꯜꯂꯤꯕ ꯃꯐꯝꯁꯦ ꯂꯩꯀꯥꯏꯅꯒꯗꯤ, ꯈꯨꯟꯒꯤ ꯈꯨꯟꯖꯥꯁꯤꯡꯅꯒꯗꯤ ꯁꯤ ꯃꯐꯝꯁꯤꯗ ꯇꯧꯁꯤ ꯀꯥꯏꯅꯒꯗꯤ ꯍꯥꯏꯕꯤꯔꯛꯈꯤꯕ ꯂꯩꯕ꯭ꯔꯥ? ꯅꯠꯇ꯭ꯔꯒꯅ ꯑꯄꯣꯛꯄꯒꯤ ꯑꯄꯥꯝꯕꯗꯣ ꯗꯥꯏꯔꯦꯛ ꯑꯗꯨꯝ ꯍꯥꯏꯕꯤꯔꯕ꯭ꯔꯥ? ꯀꯃꯥꯏꯅ ꯇꯧꯒꯦ? ꯑꯩꯒꯤ ꯏꯁꯥꯒꯤ ꯑꯄꯥꯝꯕꯅꯦ꯫ ꯑꯩꯅ ꯏꯁꯥꯅ ꯑꯗꯨꯝ ꯀꯩꯅꯣ ꯇꯧꯖꯕꯅꯦ꯫ ꯑꯗꯣ ꯑꯩꯅ ꯃꯌꯥꯝꯕꯗ ꯍꯥꯏꯔꯒ, "ꯑꯩ ꯁꯨꯃꯥꯏ ꯁꯨꯃꯥꯏꯅ ꯇꯧꯕ ꯃꯐꯝꯗꯨꯗ ꯅꯪ ꯀꯩꯅꯣ ꯇꯧꯔꯝꯃꯨ, ꯇꯌꯥꯔꯤ ꯇꯧꯔꯝꯃꯨ" ꯍꯥꯏꯅ ꯑꯩꯅ ꯃꯌꯥꯝꯕꯗ ꯇꯧꯍꯜꯂꯒ, ꯑꯗꯨꯃꯥꯏꯅ ꯇꯧꯔꯒ ꯑꯩꯅ ꯁꯤꯒꯤ ꯑꯩꯒꯤ ꯑꯄꯥꯝꯕ, ꯍꯥꯏꯗꯤ ꯏꯪꯈꯣꯜꯁꯤꯗꯀꯣ, ꯍꯌꯦꯡ ꯑꯗꯨꯝ ꯃꯅꯥꯎꯁꯤꯡ, ꯃꯆꯟꯁꯤꯡ ꯂꯩꯍꯧꯔꯤꯁꯤꯗꯁꯨ ꯃꯥꯒꯤ ꯀꯩꯒꯨꯝꯕ ꯑꯝꯇꯁꯨ ꯁꯦꯕꯥ ꯇꯧꯅꯤꯡꯉꯒꯁꯨꯀꯣ, ꯃꯥꯅꯤ꯫ ꯂꯥꯞꯅ ꯆꯠꯇꯅꯕ ꯍꯥꯏꯅ, ꯄꯨꯟꯅ ꯂꯩꯍꯧꯅꯕ ꯍꯥꯏꯗꯅ ꯑꯩꯅ ꯁꯤꯗ ꯃꯐꯝꯁꯤꯗ ꯑꯩꯅ ꯇꯧꯍꯟꯕꯅꯤ꯫ ꯄꯥꯕꯨꯡꯗꯣ, ꯑꯩꯈꯣꯏꯒꯤ ꯂꯩꯈꯤꯗ꯭ꯔꯕ ꯑꯩꯈꯣꯏ ꯁꯤꯕꯒꯤ ꯊꯋꯥꯏ ꯌꯥꯎꯗ꯭ꯔꯕ ꯍꯛꯆꯥꯡꯁꯦ ꯅꯨꯃꯤꯠ 5ꯅꯤꯃꯨꯛꯅꯦ ꯂꯩꯔꯨꯏꯁꯦ ꯉꯁꯥꯏꯒꯤ ꯂꯥꯟꯐꯝꯁꯤꯗ꯫ ꯅꯨꯃꯤꯠ 6ꯅꯤ꯫ 6ꯅꯤ ꯑꯣꯏꯒꯗꯣꯏꯅꯤꯀꯣ꯫ 6ꯅꯤꯅꯤ꯫ ꯑꯗꯣ 6ꯅꯤ ꯆꯟꯕ ꯅꯨꯃꯤꯠꯁꯤꯗ ꯑꯩꯈꯣꯏꯒꯤ ꯄꯥꯕꯨꯡꯒꯤ ꯏꯪꯈꯣꯜꯗ ꯍꯥꯏꯇꯥꯔꯦ, ꯄꯥꯕꯨꯡꯒꯤ ꯃꯅꯥꯛꯇ ꯑꯃꯨꯛ ꯍꯟꯅ ꯂꯥꯛꯑꯒ ꯑꯩꯈꯣꯏ ꯏꯪꯈꯣꯜꯁꯤ ꯗꯌꯥ ꯇꯥꯗꯨꯅ ꯂꯩꯈꯤꯕꯁꯤꯗ ꯅꯨꯃꯤꯠ 4ꯅꯤ, 5ꯅꯤ, 6ꯅꯤ ꯋꯥꯅ ꯂꯩꯔꯨꯕꯗꯣ, ꯃꯇꯝꯗꯨ ꯈꯤꯇꯪ ꯁꯥꯐꯕ ꯑꯃꯗꯤ ꯏꯁꯥꯗ ꯈꯤꯇꯪꯗ ꯑꯣꯏꯔꯁꯨ ꯏꯆꯥꯁꯦ ꯑꯩ ꯅꯥꯛ ꯂꯩꯔꯦꯀꯣ ꯍꯥꯏꯕ ꯑꯃꯗꯤ ꯐꯥꯎꯕꯤꯔꯝꯗꯧ ꯃꯥꯜꯂꯦ꯫ ꯃꯇꯝꯗꯨꯗ ꯐꯥꯎꯈꯤꯕ ꯃꯤꯀꯨꯞꯇꯣ ꯃꯌꯥꯝꯗ ꯑꯝꯇꯪ ꯊꯝꯕꯤꯌꯨ꯫ ꯑꯗꯨꯒꯤ ꯃꯇꯝꯗꯨꯗ ꯑꯩꯅ ꯉꯥꯎꯕꯁꯤꯗꯤ ꯀꯩ ꯍꯪꯉꯨꯔꯅꯤ, ꯑꯩ ꯄꯨꯂꯤꯁ OC ꯑꯩꯈꯣꯏꯒꯤ ꯀꯩꯅꯣꯁꯤꯁꯨ ꯍꯧꯖꯤꯛꯇꯤ DSP ꯀꯥꯔꯦ꯫ ꯃꯉꯣꯟꯗ ꯑꯩꯅ ꯍꯥꯏꯕꯅꯦ, "ꯁꯥꯔ, ꯅꯣꯏꯅ ꯁꯨꯃꯥꯏ ꯁꯨꯃꯥꯏꯅ ꯇꯧꯔꯅ ꯂꯧꯊꯣꯛꯄ ꯉꯝꯃꯣꯏꯗꯕ ꯑꯣꯏꯔꯒꯗꯤ ꯑꯩ ꯆꯪꯒꯦ, ꯑꯩ ꯂꯧꯊꯣꯛꯎꯒꯦ" ꯍꯥꯏꯕꯅꯦ꯫ "ꯑꯁ, ꯇꯧꯅꯨ, ꯇꯧꯅꯨ, ꯑꯗꯨ ꯇꯧꯕ, ꯑꯗꯥ ꯇꯧꯕ"꯫ ꯃꯣꯏꯅꯁꯨ ꯑꯩꯉꯣꯟꯗ ꯃꯥꯝꯃ, ꯃꯥꯝꯃ ꯍꯥꯏꯌꯦꯕ꯫ "ꯑꯁ, ꯇꯧꯅꯨ, ꯍꯌꯦꯡ ꯑꯗꯨꯒꯤ ꯀꯩꯅꯣꯁꯤꯡꯗꯣ ꯂꯥꯛꯑꯒ ꯑꯩꯈꯣꯏꯗꯁꯨ ꯀꯩꯅꯣ ꯂꯥꯛꯀꯅꯤ, ꯑꯗꯨꯅ ꯃꯗꯨ ꯇꯧꯕ ꯌꯥꯗꯦ" ꯍꯥꯏꯅ ꯑꯗꯨꯃꯥꯏꯅ ꯇꯧꯔꯒ ꯁꯨꯝ ꯏꯟꯅꯗꯅ ꯀꯥꯎꯅꯗꯅ ꯑꯗꯨꯝ ꯂꯥꯛꯑꯦ꯫ ꯑꯗꯒꯤ ꯔꯟꯖꯤꯠꯀ ꯄꯥꯎ ꯐꯥꯎꯅꯩ꯫ ꯔꯟꯖꯤꯠꯅ ꯑꯃꯨꯛꯀ BSFꯀꯤ ꯒꯥꯔꯤ ꯃꯄꯣꯠ ꯑꯍꯨꯝꯒ ꯊꯥꯈ꯭ꯔꯕꯅꯤ꯫ ꯂꯥꯛꯄꯨꯗꯤ ꯂꯥꯛꯑꯦ ꯃꯗꯨ ꯑꯍꯤꯡꯗꯣ꯫ ꯃꯣꯏ ꯑꯍꯨꯝ, ꯃꯣꯏ ꯃꯔꯤ ꯁꯤꯕꯒꯤ ꯅꯣꯡꯉꯥꯟꯕ ꯑꯍꯤꯡꯁꯦ꯫ ꯑꯩ ꯅꯨꯃꯤꯠ 5-6ꯅꯤꯁꯦ ꯑꯩꯗꯤ ꯆꯥꯐꯝ ꯊꯛꯐꯝ ꯈꯪꯗꯅ ꯑꯗꯨꯝ ꯑꯃꯗ ꯑꯃ, ꯑꯃꯗ ꯑꯃ, ꯍꯥꯏꯗꯤ ꯂꯧꯊꯣꯛꯄꯗꯣ, ꯍꯥꯏꯗꯤ ꯃꯥꯒꯤ ꯍꯛꯆꯥꯡꯗꯣ ꯀꯃꯥꯏꯅ ꯇꯧꯔꯒ ꯃꯣꯏꯅ ꯃꯥꯡꯍꯟꯕꯤꯈꯤꯗ꯭ꯔꯥ ꯍꯥꯏꯕꯁꯤꯒꯤꯀꯣ, ꯋꯥꯕꯗ ꯑꯩ ꯀꯣꯏꯆꯦꯟ ꯆꯦꯜꯂꯦꯕ꯫ ꯑꯃꯗ ꯑꯃꯗ ꯀꯩꯅꯣ ꯇꯧꯔꯒ ꯍꯥꯏꯖꯔꯒꯕꯀꯣ, ꯌꯥꯗ꯭ꯔꯥ ꯈꯣꯠꯀꯗ꯭ꯔꯥ ꯍꯥꯏꯅ, ꯑꯗꯨꯕꯨ ꯉꯝꯈꯤꯗꯦ꯫ ꯃꯗꯨꯒꯤ ꯃꯇꯨꯡ ꯇꯥꯔꯛꯄꯒꯤ ꯇꯥꯡ ꯀꯌꯥꯅꯣ, ꯃꯣꯏ ꯂꯧꯊꯣꯛꯄꯁꯤ ꯇꯥꯡ 5ꯔ 6ꯂ ꯑꯗꯨꯅꯤ꯫ ꯁꯤꯒꯤꯁꯤꯗ ꯃꯌꯥꯝ ꯀꯩꯅꯣ ꯇꯧꯔꯀꯥꯟꯗ ꯑꯗꯨꯃꯥꯏꯅ ꯇꯧꯔꯒ ꯑꯗꯨꯒꯤ ꯅꯨꯃꯤꯠꯇꯨꯗꯅꯤ ꯂꯧꯊꯣꯛꯏꯁꯦ꯫ ꯑꯗꯒꯤ ꯑꯃ ꯃꯈꯣꯡꯗ ꯄꯥꯟꯕꯗꯨꯁꯨ ꯍꯤꯡꯉꯒ ꯂꯩꯔꯝꯗꯅ ꯑꯗꯨꯁꯨ ꯀꯟꯈ꯭ꯔꯤꯁꯦ꯫ ꯑꯗꯨꯒ ꯁꯦꯀ꯭ꯌꯨꯔꯤꯇꯤꯒꯤ ꯇꯔꯞꯇꯒꯤꯗꯤ ꯀꯔꯤꯝꯇꯒꯤ ꯊꯣꯏꯗꯣꯛꯄ ꯃꯇꯦꯡ ꯐꯪꯈꯤꯗ꯭ꯔꯦ꯫ ꯑꯗꯣ ꯏꯁꯥꯒꯤ ꯏꯪꯈꯣꯜꯂꯣꯝꯗ ꯏꯆꯥꯒꯤ ꯊꯋꯥꯏ ꯌꯥꯎꯗ꯭ꯔꯕ ꯍꯛꯆꯥꯡ ꯌꯧꯔꯛꯈꯤꯕꯒꯤ ꯋꯥꯈꯩ ꯋꯥꯔꯨꯔꯒ ꯃꯐꯝꯁꯦ ꯂꯥꯛꯑꯀꯥꯟꯗ ꯏꯁꯥꯗ ꯐꯥꯎꯈꯤꯕꯗꯣ, ꯐꯥꯎꯈꯤꯕ ꯃꯌꯥꯝ ꯀꯣ, ꯑꯗꯨ ꯍꯥꯟꯅ ꯅꯨꯡꯉꯥꯏꯈꯤꯗꯕꯗꯣ ꯃꯥꯒꯤ ꯑꯁꯤꯕ ꯍꯛꯆꯥꯡꯁꯤ ꯌꯨꯝ ꯌꯧꯔꯀꯥꯟꯗꯗꯤ ꯈꯤꯇꯪ ꯀꯣ ꯋꯥꯈꯜ ꯈꯔ ꯏꯪꯊꯩ, ꯋꯥꯈꯜ ꯈꯔ ꯆꯥꯎꯊꯣꯛꯏ, ꯄꯦꯟꯊꯣꯛꯏ꯫ ꯃꯔꯝꯗꯤ ꯐꯔꯦ, ꯏꯃꯥ ꯂꯩꯕꯥꯛꯀꯤꯗꯃꯛꯇꯅꯤ, ꯑꯩꯒꯤ ꯏꯆꯥ ꯈꯛꯇ ꯅꯠꯇꯦ꯫ ꯅꯨꯡꯁꯤ ꯅꯨꯡꯁꯤꯔꯕ ꯃꯆꯥꯁꯤꯡꯁꯨ ꯃꯌꯥꯝ ꯑꯃ ꯀꯩꯅꯣ ꯌꯥꯎꯔꯤꯕꯅꯤꯅ ꯍꯥꯏꯅ ꯑꯗꯨꯃꯥꯏꯅ ꯇꯧꯔꯒ ꯑꯩ ꯁꯤꯗ ꯀꯩꯅꯣ ꯇꯧꯈꯤꯕꯅꯦ꯫ ꯑꯗꯣ ꯃꯗꯨ ꯈꯛꯇꯗꯤ ꯑꯩ ꯃꯥꯒꯤ ꯊꯋꯥꯏ ꯌꯥꯎꯗ꯭ꯔꯕ ꯍꯛꯆꯥꯡ ꯐꯪꯕꯁꯦ ꯁꯤꯃꯈꯛ ꯑꯩ ꯄꯦꯟꯈꯤ꯫ ꯑꯄꯣꯛꯄꯤꯗꯤ ꯑꯗꯨꯛꯀꯤ ꯃꯇꯤꯛ ꯋꯥꯔꯝꯒꯅꯤ꯫ ꯑꯄꯣꯛꯄꯅꯐꯥꯎꯗ ꯃꯤꯠꯇꯒꯤ ꯄꯤ ꯇꯥꯅ ꯋꯥꯔꯤ ꯇꯝꯕꯤꯔꯤꯁꯤꯅ ꯑꯄꯣꯛꯄꯤꯗꯤ ꯋꯥꯔꯤꯐꯥꯎ ꯁꯥ ꯌꯥꯔꯝꯃꯔꯣꯏ꯫ ꯄꯥꯕꯨꯡꯅ ꯃꯇꯧ ꯀꯔꯝꯅꯒꯗꯤ ꯑꯄꯣꯛꯄꯤ ꯏꯃꯥꯗꯣ ꯊꯦꯝꯖꯤꯟꯕꯤ, ꯈꯤꯇꯪ ꯂꯤꯕꯤꯌꯨ ꯋꯥꯔꯤꯗꯨꯁꯨ꯫ ꯃꯥꯁꯨ ꯑꯗꯨꯝ ꯈꯔ ꯀꯩꯅꯣ ꯇꯧꯔꯒ ꯑꯗꯨꯝ ꯈꯥꯡꯉꯒ, ꯍꯥꯏꯗꯤ ꯅꯪꯒꯤ ꯑꯩꯒꯤ ꯏꯆꯥꯗ ꯅꯠꯇꯕꯅꯤꯅ, ꯃꯤꯒꯤꯁꯨ ꯌꯥꯎꯔꯤꯕꯅꯤꯅ, ꯃꯥꯒꯤ ꯂꯥꯏꯕꯛꯇ ꯇꯝꯃꯛꯄꯅꯤ, ꯑꯩꯈꯣꯏ ꯂꯥꯏꯕꯛꯇ ꯇꯝꯃꯛꯄꯅꯤ ꯈꯟꯗꯣꯛꯑꯒ ꯑꯩꯅ ꯑꯗꯨꯃꯥꯏꯅ ꯇꯧꯔꯒ ꯑꯩꯅ ꯋꯥꯔꯤ ꯁꯥꯔ ꯁꯥꯔꯒ ꯑꯗꯨꯃꯥꯏꯅ ꯇꯧꯔꯒ ꯊꯦꯝꯕꯅꯦ ꯑꯩꯅ꯫ ꯑꯩ ꯁꯨꯒꯅꯨ ꯃꯈꯥ ꯃꯃꯥꯡ ꯂꯩꯀꯥꯏꯗꯒꯤ ꯌꯨꯝꯂꯦꯝꯕꯝ ꯃꯅꯤꯇꯣꯝꯕꯤ꯫ ꯑꯩꯒꯤ ꯏꯆꯥꯅꯤꯄꯥ ꯌꯨꯝꯂꯦꯝꯕꯝ ꯁꯤꯕ ꯍꯟꯗꯛ ꯏꯃꯥ ꯂꯩꯕꯥꯛꯀꯤꯗꯃꯛꯇ ꯊꯋꯥꯏ ꯇꯥꯈ꯭ꯔꯕ ꯑꯗꯨꯒꯤ ꯏꯃꯥꯅꯤ꯫ ꯑꯩꯒꯤ ꯏꯆꯥꯁꯦ, ꯍꯣꯏ, ꯃꯃꯥ ꯃꯄꯥ ꯑꯅꯤ ꯆꯪꯉꯒ, ꯍꯣꯏ, ꯃꯥ ꯃꯇꯤꯛ ꯆꯥꯗ꯭ꯔꯒꯁꯨ ꯏꯆꯥ ꯑꯃ ꯑꯣꯏꯕꯒꯤ ꯍꯥꯏꯅ ꯋꯥꯅ ꯁꯦꯝꯖꯔꯛꯑꯦ꯫ ꯑꯩ ꯏꯆꯥ ꯑꯍꯨꯝꯅꯤ, ꯁꯤꯕ, ꯁꯤꯕꯗꯇꯥ, ꯁꯤꯃꯔꯟ꯫ ꯑꯗꯣ ꯃꯥꯁꯦ ꯍꯟꯗꯛ ꯑꯩꯒꯤ ꯏꯆꯥꯁꯦ ꯈꯤꯇꯪ ꯃꯥ ꯀꯩꯅꯣ ꯇꯧꯖꯔꯛꯑꯒ ꯑꯩꯈꯣꯏꯁꯨ ꯑꯩꯈꯣꯏꯒꯤ ꯏꯃꯨꯡꯁꯤꯒꯤ ꯈꯤꯇꯪ ꯃꯥꯅ ꯀꯩꯅꯣ ꯑꯣꯏꯕꯅꯤꯅ ꯈꯜꯂꯒ ꯈꯜꯂꯛꯄ ꯃꯇꯝꯁꯤꯗ ꯍꯟꯗꯛꯁꯦ ꯃꯥ ꯍꯦꯛ 12ꯀꯤ ꯑꯦꯛꯖꯥꯝ ꯂꯣꯏꯕꯗꯒꯤ ꯌꯨꯝꯗ ꯍꯥꯏꯊꯔꯛꯄꯗꯒꯤ ꯏꯃꯥꯅ ꯁꯨꯃꯥꯏꯅ ꯂꯥꯛꯑꯣ, ꯂꯥꯟꯁꯤ ꯂꯥꯛꯑꯦ꯫ ꯂꯥꯛꯄꯗꯒꯤ ꯌꯨꯝꯗ ꯇꯨꯏꯁꯟ ꯅꯨꯡꯁꯟ ꯇꯧꯖꯔꯒ ꯏꯃꯥ ꯑꯗꯨ ꯑꯗꯨ ꯍꯥꯏꯅ ꯏꯃꯥ ꯏꯆꯥ ꯑꯩꯈꯣꯏ ꯑꯍꯨꯝ ꯈꯟꯅꯔꯒ ꯇꯧꯔꯒ ꯃꯇꯝꯁꯤꯗ ꯂꯥꯟꯁꯤ ꯂꯥꯛꯄꯗꯒꯤ ꯃꯥꯁꯦ ꯑꯁ ꯃꯥꯒꯤ ꯊꯋꯥꯏ ꯈꯨꯌꯥꯎꯁꯦ ꯑꯍꯤꯡ ꯇꯨꯝꯗꯕ ꯃꯈꯩ ꯅꯨꯡꯊꯤꯟ ꯑꯌꯨꯛ ꯅꯨꯡꯊꯤꯟ ꯈꯪꯗꯅ ꯌꯨꯝꯗ ꯂꯩꯇꯕ ꯃꯈꯩ ꯀꯣꯏꯆꯦꯟ ꯆꯦꯜꯂꯦ꯫ ꯑꯩꯅ ꯏꯕꯨꯡꯉꯣ ꯑꯗꯨ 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 ꯍꯥꯏꯅ ꯑꯩꯅ ꯉꯥꯡꯉꯤ꯫ ꯑꯗꯨꯕꯨ ꯏꯃꯥ ꯑꯩ ꯍꯧꯖꯤꯛꯇꯤ ꯃꯤꯔꯛ ꯊꯣꯛꯄ ꯌꯥꯔꯦ, ꯑꯗꯨ ꯇꯧꯕ ꯌꯥꯔꯦ ꯍꯥꯏꯅ ꯑꯩꯉꯣꯟꯗ ꯑꯗꯨꯝ ꯁꯥꯎꯋꯦ꯫ ꯑꯗꯨꯒ ꯃꯥ ꯌꯨꯝꯒꯤ ꯏꯃꯨꯡꯒꯤꯗꯃꯛꯇꯁꯨ ꯃꯃꯥ ꯃꯄꯥꯗ ꯇꯧꯒꯗꯕ ꯃꯇꯤꯛ ꯆꯥꯅ ꯇꯧꯔꯝꯃꯤ꯫ ꯑꯗꯨꯅ ꯑꯩꯁꯨ ꯍꯧꯖꯤꯛꯁꯨ ꯏꯃꯥ ꯂꯩꯕꯥꯛꯀꯤꯗꯃꯛꯇ ꯃꯥꯅ ꯊꯋꯥꯏꯅ ꯄꯣꯟꯊꯥ ꯑꯣꯏꯈꯤꯕꯁꯦ ꯏꯃꯥꯅ ꯄꯦꯟꯗꯕ ꯌꯥꯝ ꯄꯦꯜꯂꯦ꯫ ꯏꯃꯥ ꯂꯩꯕꯥꯛꯀꯤꯗꯃꯛꯇ ꯃꯥꯅ ꯊꯋꯥꯏ ꯊꯥꯈꯤꯕꯁꯦ ꯑꯩꯒꯤ ꯏꯆꯥꯗꯨꯅ ꯏꯃꯥ ꯂꯩꯕꯥꯛꯀꯤꯗꯃꯛꯇ ꯊꯋꯥꯏ ꯊꯥꯗꯅ ꯃꯥꯅ ꯏꯃꯨꯡꯒꯤꯁꯨ ꯂꯣꯏꯅ ꯍꯣꯠꯅꯔꯝꯃꯤ꯫ ꯏꯃꯥ ꯂꯩꯕꯥꯛꯀꯤꯗꯃꯛꯇꯁꯨ ꯃꯥꯅ ꯊꯋꯥꯏ ꯊꯥꯈꯤꯕꯁꯦ ꯏꯃꯥꯒꯤ ꯊꯃꯣꯏꯗ ꯌꯥꯝ ꯄꯦꯜꯂꯤ꯫ ꯍꯧꯖꯤꯛꯁꯨ ꯏꯆꯥ ꯂꯩꯇ꯭ꯔꯦ ꯍꯥꯏꯗꯅ ꯑꯩꯁꯨ ꯍꯧꯖꯤꯛ ꯑꯍꯤꯡ ꯅꯨꯡꯊꯤꯟ ꯈꯪꯗꯅ ꯃꯩꯔꯥ ꯊꯣꯛꯇꯅ ꯏꯆꯥ ꯏꯃꯥ ꯂꯩꯕꯥꯛꯀꯤꯗꯃꯛꯇ ꯏꯃꯥꯁꯨ ꯀꯟꯅ ꯍꯣꯠꯅꯔꯤ꯫ ꯑꯗꯨꯅ ꯍꯧꯖꯤꯛꯁꯨ ꯑꯩꯗꯤ ꯂꯥꯟꯁꯦ ꯏꯆꯥꯅ ꯊꯋꯥꯏ ꯊꯥꯈꯤꯕꯅꯤꯅ ꯑꯩꯁꯨ ꯊꯋꯥꯏ ꯊꯥꯔꯁꯨ ꯑꯩ ꯀꯔꯤꯝꯇ ꯑꯩꯉꯣꯟꯗ ꯅꯨꯡꯉꯥꯏꯇꯕ ꯂꯩꯔꯣꯏ꯫ ꯏꯃꯥ ꯂꯩꯕꯥꯛꯀꯤꯗꯃꯛꯇ ꯑꯩꯁꯨ ꯊꯋꯥꯏ ꯊꯥꯅꯤ ꯍꯥꯏꯕꯁꯦ ꯃꯥꯒꯤ ꯊꯃꯣꯏꯗ ꯂꯩ꯫ ꯍꯧꯖꯤꯛꯇꯤ ꯑꯗꯨꯝ ꯋꯥꯈꯜ ꯈꯔ ꯐꯥꯊꯔꯕ꯭ꯔꯥ? ꯈꯔꯕꯨꯗꯤ ꯀꯨꯏꯔꯦꯀꯣ꯫ ꯍꯣꯏ, ꯍꯧꯖꯤꯛꯄꯨꯗꯤ ꯈꯔ ꯐꯔꯦ꯫ ꯊꯣꯏꯗꯣꯛꯅꯕ ꯀꯥ ꯍꯦꯟꯅ ꯈꯟꯕ ꯈꯣꯠꯄ ꯑꯗꯨꯕꯨ ꯈꯟꯗꯤ ꯑꯗꯨꯝ ꯈꯜꯂꯤ꯫ ꯃꯔꯝꯗꯤ ꯀꯩꯒꯤꯅꯣ ꯍꯥꯏꯔꯒ ꯃꯥꯅ ꯁꯦꯝꯃꯝꯕ, ꯃꯥꯅ ꯇꯧꯔꯝꯕ ꯄ꯭ꯂꯥꯟ ꯃꯌꯥꯝꯁꯤꯡꯗꯣ, ꯍꯥꯏꯗꯤ ꯁꯥ ꯌꯦꯟ ꯉꯥ ꯅꯨꯡ ꯆꯥꯖꯔꯁꯨ ꯃꯥꯗꯤ ꯅꯤꯁꯥ ꯅꯨꯡꯁꯥꯁꯦ ꯀꯩꯝ ꯁꯤꯖꯤꯟꯅꯗꯕꯅꯦꯕ꯫ ꯑꯗꯨꯅ ꯑꯉꯥꯡꯁꯤꯡ ꯍꯧꯖꯤꯛ ꯇꯨꯏꯁꯟ ꯇꯧꯔꯝꯕ ꯑꯉꯥꯡꯁꯤꯡꯅꯁꯨ, ꯃꯣꯏ ꯑꯉꯥꯡꯁꯤꯡꯅꯁꯨ ꯌꯥꯝ ꯄꯦꯟꯗꯦ꯫ ꯍꯥꯏꯗꯤ ꯑꯩꯈꯣꯏ ꯁꯥꯔ ꯂꯩꯇ꯭ꯔꯗꯤ ꯑꯩꯈꯣꯏ ꯁꯨꯅꯨꯗ ꯐꯥꯎꯕꯗ ꯀꯔꯤꯒꯨꯝꯕ ꯑꯃ, ꯀꯔꯤ ꯈꯪꯗꯕ ꯍꯩꯇꯕ ꯑꯃ ꯇꯥꯟꯅꯐꯝꯁꯦ ꯂꯩꯇꯦꯅꯀꯣ꯫ ꯃꯥꯅ ꯇꯝꯕꯤꯔꯝꯕ ꯑꯉꯥꯡꯁꯤꯡ, 11, 12ꯀꯤ, ꯀ꯭ꯂꯥꯁ 10ꯒꯤ ꯑꯉꯥꯡꯁꯤꯡꯁꯨ ꯌꯥꯝ ꯅꯨꯡꯉꯥꯏꯇꯦ꯫ ꯑꯗꯣ ꯑꯩꯈꯣꯏꯅꯁꯨ ꯑꯗꯨꯝ ꯍꯥꯏ, "ꯃꯥꯒꯤ ꯀꯩꯅꯣꯅꯤ" ꯍꯥꯏꯗꯅ꯫ ꯄꯥꯕꯨꯡ, ꯑꯩꯈꯣꯏꯒꯤ ꯁꯨꯒꯅꯨꯁꯦ, ꯁꯨꯒꯅꯨ ꯃꯥꯏꯀꯩꯒꯤ ꯋꯥꯍꯪ ꯑꯝꯇꯪ ꯍꯪꯖꯒꯦ꯫ ꯁꯨꯒꯅꯨ ꯃꯥꯏꯀꯩꯒꯤ ꯄꯥꯕꯨꯡ ꯍꯣꯏ ꯂꯩꯕꯤꯔꯤꯕ ꯂꯝꯁꯤꯗ ꯑꯩꯈꯣꯏꯒꯤ ꯑꯀꯣꯏꯕꯗ ꯂꯩꯔꯤꯕ ꯀꯨꯀꯤ ꯐꯨꯔꯨꯞꯁꯤꯡꯒ ꯍꯥꯏꯇꯥꯔꯦ, ꯀꯨꯀꯤ ꯐꯨꯔꯨꯞꯁꯤꯡꯁꯤꯒ ꯃꯇꯧ ꯀꯔꯝꯅ ꯄꯥꯕꯨꯡꯅ ꯄꯤꯛꯏꯉꯩ ꯃꯇꯝꯗꯒꯤ ꯂꯩꯃꯤꯟꯅꯔꯛꯈꯤꯕꯅꯣ? ꯈꯤꯇꯪ ꯍꯧꯖꯤꯛ ꯇꯧꯔꯛꯏ ꯃꯑꯣꯡꯁꯤꯒ ꯃꯣꯏꯅ ꯊꯥꯏꯅ ꯇꯧꯔꯛꯏ ꯃꯑꯣꯡꯗꯨꯒ ꯈꯦꯠꯅꯕ ꯀꯔꯤ ꯀꯔꯤ ꯎꯕ ꯐꯪꯉꯤ? ꯋꯥꯔꯤ ꯇꯦꯟꯇꯛꯅ ꯑꯝꯇꯪ ꯂꯤꯕꯤꯌꯨ꯫ ꯀꯨꯀꯤꯁꯤ ꯊꯥꯏꯅꯗꯤ ꯑꯩꯈꯣꯏꯒꯤ ꯁ꯭ꯋꯥꯏꯁꯤꯗꯗꯤ ꯀꯨꯀꯤ ꯂꯩꯇꯦ, ꯑꯩꯈꯣꯏꯒꯤ ꯁꯨꯒꯅꯨꯒꯤ ꯁꯔꯥꯎꯟꯗꯤꯡ ꯑꯦꯔꯤꯌꯥꯗꯗꯤ꯫ 19 ꯀꯌꯥ ꯑꯗꯨꯋꯥꯏꯗ ꯑꯣꯏꯅꯤ? ꯑꯩꯈꯣꯏꯅ ꯈꯪꯉꯛꯄꯗꯒꯤꯗꯤ ꯂꯩꯔꯛꯑꯦ ꯇ꯭ꯔꯥꯏꯕꯦꯜꯁꯦꯀꯣ, ꯑꯗꯨꯕꯨ ꯀꯨꯀꯤ ꯅꯠꯇꯦ, ꯃꯣꯏꯁꯤ ꯌꯧ ꯍꯥꯏꯗꯣ, ꯌꯧ ꯈꯣꯡꯖꯥꯏ ꯍꯥꯏꯗꯣ, ꯃꯣꯏꯁꯤ ꯂꯩꯔꯝꯃꯦ꯫ ꯀꯨꯀꯤ ꯂꯥꯛꯄ ꯀꯨꯏꯗ꯭ꯔꯤ꯫ ꯀꯨꯀꯤꯁꯦ ꯃꯈꯥꯔꯣꯝꯗꯒꯤ, ꯕꯔꯃꯥꯔꯣꯝꯗꯒꯤ ꯀꯥꯈꯠꯂꯛꯑꯒ ꯁꯤ ꯄꯔꯦꯡꯁꯦ ꯇꯥꯁꯤꯜꯂꯛꯏꯁꯦ꯫ ꯆꯤꯡꯊꯛꯁꯦ꯫ ꯆꯤꯡꯌꯥ ꯄꯔꯦꯡꯁꯦ꯫ ꯁꯤꯗ ꯍꯥꯟꯅ ꯑꯩꯈꯣꯏꯒꯤ ꯍꯦꯛ ꯑꯩꯈꯣꯏꯅ ꯑꯉꯥꯡ ꯑꯣꯏꯔꯤꯉꯩꯗꯒꯤ ꯍꯧꯔꯛꯄ ꯃꯇꯝꯗꯗꯤ ꯁꯤ ꯇꯥꯔꯤꯁꯤꯡꯁꯤꯗꯤ ꯌꯧꯒ ꯈꯣꯡꯖꯥꯏ ꯍꯥꯏꯗꯨꯒ ꯃꯣꯏ ꯐꯨꯔꯨꯞ ꯈꯛꯇꯅꯦꯕ꯫ ꯁꯤꯁꯨ ꯀꯔꯤ ꯍꯥꯏꯗꯧ ꯈꯪꯗ꯭ꯔꯦꯗ꯫ ꯑꯩꯈꯣꯏꯒꯤ ꯁꯨꯒꯅꯨꯒꯤ ꯃꯄꯤ ꯃꯄꯥ ꯑꯣꯏꯕꯁꯦ ꯃꯇꯤꯛ ꯆꯥꯕ ꯈꯔ ꯋꯥꯠꯄ ꯍꯥꯏꯇꯥꯔꯦ꯫ ꯃꯣꯏꯒꯤ ꯀꯩꯅꯣꯗꯒꯤ, ꯊꯧꯏꯟꯁꯤꯟꯗꯒꯤ ꯁꯣꯏꯈꯤꯕ ꯉꯥꯛꯇꯅꯤ꯫ ꯃꯔꯝꯗꯤ ꯀꯩꯒꯤꯅꯣ ꯍꯥꯏꯔꯒ, ꯑꯩꯈꯣꯏꯅ ꯈꯨꯜ ꯑꯁꯤꯒꯤ, ꯑꯦꯔꯤꯌꯥꯁꯤꯒꯤꯀꯣ, ꯃꯄꯤ ꯃꯄꯥ ꯑꯣꯏꯔꯕꯅꯤ ꯍꯥꯏ ꯏꯁꯥꯒꯤ ꯃꯇꯨꯡ ꯏꯟꯅ ꯇꯧꯅꯤꯡꯕꯗ ꯇꯧꯕ ꯉꯝꯃꯤ ꯍꯥꯏꯕꯒꯤ ꯇꯥꯏꯞꯇ ꯃꯣꯏꯅ ꯇꯧꯈꯤꯕꯗꯒꯤ ꯁꯣꯏꯔꯛꯏꯅꯦ ꯁꯤ꯫ ꯅꯠꯇ꯭ꯔꯒꯗꯤ ꯑꯩꯈꯣꯏꯒꯤ ꯁꯨꯒꯅꯨ ꯑꯦꯔꯤꯌꯥꯗ ꯑꯋꯥꯕ ꯇꯥꯅꯉꯥꯏ ꯀꯩꯗꯧꯅꯨꯡꯁꯨ ꯂꯩꯇꯦ꯫ ꯑꯗꯨꯅ ꯃꯣꯏꯅ ꯂꯝꯁꯤꯡꯁꯦ ꯂꯣꯏꯅ ꯌꯣꯟꯊꯣꯛꯄꯤꯔꯒ ꯃꯄꯥꯟ ꯑꯁꯣꯝꯗꯒꯤ ꯆꯪꯉꯛꯄꯁꯤꯡꯁꯦ ꯁꯨꯝ ꯈꯨꯟꯗꯥ ꯂꯩꯇꯥꯍꯜꯂꯒ ꯑꯗꯨꯃꯥꯏꯅ ꯇꯧꯔꯒ ꯇꯧꯈꯤꯕꯅꯤ꯫ ꯇꯧꯈꯤꯕꯗꯒꯤ ꯉꯁꯥꯏꯒꯤ ꯃꯣꯏꯅ ꯁꯨꯝ ꯍꯥꯏꯗꯤ ꯅꯣꯡꯃ ꯅꯣꯡꯃꯒꯤ ꯀꯩꯅꯣ ꯇꯧꯔꯛꯄ ꯍꯥꯏꯇꯥꯔꯦ꯫ ꯑꯗꯨꯅꯁꯨ ꯑꯩ ꯏꯆꯥꯅꯨꯄꯥꯗꯨꯅꯁꯨ ꯍꯥꯏꯌꯦꯕ, "ꯕꯕꯥ, ꯑꯩꯈꯣꯏ ꯃꯩꯇꯩꯒ ꯃꯣꯏꯒ ꯌꯦꯡꯅꯕꯗ ꯌꯥꯝ ꯈꯦꯠꯅꯩ꯫ ꯃꯣꯏꯗꯤ ꯃꯣꯏꯒꯤ ꯖꯥꯇꯤꯒꯤ ꯑꯉꯥꯡ ꯑꯃ ꯈꯔ ꯐꯅ ꯍꯧꯔꯛꯑꯕ ꯂꯥꯏꯔꯤꯛ ꯂꯥꯏꯁꯨꯒꯤ ꯂꯝꯗ, ꯃꯣꯏꯒꯤ ꯈꯨꯟ ꯅꯠꯇꯦ, ꯃꯣꯏꯒꯤ ꯐꯨꯔꯨꯞ ꯄꯨꯝꯅꯃꯛ, ꯑꯃꯦꯔꯤꯀꯥꯗ ꯂꯩꯕ ꯑꯣꯏꯁꯅꯨ, ꯂꯟꯗꯟꯗ ꯂꯩꯕ ꯑꯣꯏꯁꯅꯨ, ꯑꯦꯅꯤ ꯃꯅꯤꯄꯨꯔꯗ ꯂꯩꯕ ꯑꯣꯏꯁꯅꯨ, ꯃꯣꯏ ꯄꯨꯂꯞ ꯁꯧꯒꯠꯂꯒ ꯃꯥꯕꯨ ꯑꯐꯕ ꯃꯤ ꯑꯃ ꯑꯣꯏꯅꯉꯥꯏꯒꯤ ꯁꯦꯝꯕꯤ꯫ ꯑꯗꯨꯒ ꯁꯦꯝꯕꯤꯔꯕ ꯃꯇꯨꯡꯗ ꯃꯣꯏꯅ ꯁꯥꯟꯅꯔꯤꯁꯦ ꯑꯩꯈꯣꯏꯅ ꯍꯥꯏꯕ, ꯑꯩꯈꯣꯏꯅ ꯅꯪꯉꯣꯟꯗ ꯀꯩꯅꯣ ꯇꯧꯕꯗ ꯅꯪꯅ ꯌꯥꯅ ꯆꯠꯄ ꯍꯥꯏꯕꯁꯦ, ꯁꯤꯒ ꯀꯩꯅꯣꯁꯤꯗ ꯃꯣꯏ ꯇꯧꯃꯤꯟꯅꯩꯌꯦꯕ꯫ ꯂꯤꯗꯔ ꯁꯦꯝꯕꯅꯦꯕ꯫ ꯂꯤꯗꯔ ꯁꯦꯝꯕꯅꯦꯕ꯫ ꯑꯗꯨꯅ ꯁꯤꯒꯤ ꯃꯔꯝꯁꯤꯗꯗꯤ ꯑꯩꯈꯣꯏ ꯅꯨꯄꯥ ꯑꯍꯟꯁꯤꯅ ꯂꯣꯏꯅ ꯀꯩꯅꯣ ꯇꯧꯔꯛꯑꯦ꯫ ꯉꯁꯥꯏ ꯃꯥꯁꯨꯀꯣ, ꯃꯃꯥꯟꯅꯕꯁꯤꯡ, ꯀꯨꯀꯤ ꯃꯆꯥꯁꯤꯡ ꯇꯤꯟꯅꯕ ꯈꯣꯠꯅꯕ ꯃꯌꯥꯝ ꯑꯃ ꯂꯩ, ꯂꯥꯏꯔꯤꯛ ꯂꯥꯏꯁꯨ ꯇꯝꯃꯤꯟꯅꯔꯛꯄꯀꯣ꯫ ꯃꯣꯏꯅꯁꯨ ꯁꯨꯝ ꯋꯥꯔꯤ ꯋꯥꯇꯥꯏ ꯇꯧꯕ ꯈꯣꯠꯄ, ꯑꯗꯒꯤ ꯁꯤ ꯂꯥꯛꯄ ꯌꯥꯏ, ꯁꯤ ꯇꯧꯔꯛꯄ ꯌꯥꯏ ꯍꯥꯏꯕꯗꯨꯒꯤ ꯂꯣꯏꯅ ꯃꯥꯅ ꯑꯩꯉꯣꯟꯗ ꯂꯣꯏꯅ ꯋꯥꯔꯤ ꯁꯥꯔꯝꯃꯦ꯫ ꯁꯥꯕꯗꯤ ꯂꯥꯟ ꯊꯣꯛꯇ꯭ꯔꯤꯉꯩꯗꯒꯤ ꯃꯥ ꯑꯩꯉꯣꯟꯗ ꯋꯥꯔꯤ ꯁꯥꯔꯝꯅꯦ꯫ ꯂꯥꯟꯁꯦ ꯁꯨꯃꯥꯏꯅ ꯂꯥꯛꯀꯅꯤ꯫ ꯂꯥꯛꯄ ꯌꯥꯏ ꯍꯥꯏꯅ ꯃꯣꯏꯒꯤ ꯇꯣꯉꯥꯟꯕ ꯀꯩꯅꯣ ꯇꯥꯜꯂꯛꯀꯅꯤ ꯍꯥꯏꯕꯁꯦ꯫ ꯗꯤꯃꯥꯟ ꯇꯥꯜꯂꯛꯄꯁꯦ꯫ ꯇꯥꯜꯂꯛꯀꯅꯤ ꯍꯥꯏꯕꯁꯦ ꯃꯥ ꯑꯗꯨꯝ ꯃꯁꯥꯅ ꯍꯥꯟꯅꯗꯒꯤ ꯃꯥ ꯈꯪꯉꯦꯕ꯫ ꯑꯗꯨꯅ ꯉꯁꯥꯏꯒꯤ ꯃꯥꯅꯁꯨ ꯂꯣꯜꯂꯤꯁꯦ ꯈꯔ ꯑꯃꯒ ꯑꯃꯒ ꯌꯧꯅ ꯐꯥꯎꯅꯔꯕꯅꯤꯅꯀꯣ꯫ ꯍꯥꯏꯗꯤ ꯀꯨꯀꯤ ꯃꯔꯣꯟꯒꯁꯤ ꯈꯪꯉꯝꯃꯗꯣꯏꯅꯤ ꯃꯥꯗꯤ꯫ ꯃꯥ ꯑꯗꯨꯝ ꯈꯔ ꯈꯔ ꯈꯪꯉꯦ꯫ ꯃꯥ ꯀꯨꯀꯤ ꯃꯆꯥꯁꯤꯡꯒ ꯑꯗꯨꯝ ꯃꯥꯗꯤ ꯀ꯭ꯂꯥꯁ 7ꯗꯒꯤ ꯇꯝꯃꯤꯟꯅꯔꯛꯑꯕꯅꯦꯕ꯫ ꯀ꯭ꯂꯥꯁ 6, 7ꯗꯒꯤ꯫ ꯑꯗꯨꯅ ꯁꯤꯒꯤ ꯍꯤꯁꯥꯞ ꯀꯤꯇꯥꯞꯁꯦ ꯃꯥ ꯐꯖꯅ ꯑꯗꯨꯝ ꯈꯪꯉꯦ꯫ ꯑꯗꯒꯤ ꯑꯩꯈꯣꯏꯒꯤ ꯁꯨꯒꯅꯨꯒꯤ ꯑꯦꯅꯤ ꯁꯪꯁꯊꯥꯟꯁꯤꯡꯅ ꯇꯧꯔꯤꯁꯤꯡꯁꯤꯅ ꯃꯥꯒꯤ ꯃꯥꯒꯤ ꯄꯣꯀꯦꯠ ꯊꯟꯅꯕ, ꯃꯥꯒꯤ ꯃꯥꯒꯤ ꯑꯔꯦꯝꯕ ꯀꯃꯥꯏꯅ ꯇꯧꯔꯒ ꯂꯦꯝꯍꯜꯍꯧꯁꯤꯒꯦ ꯍꯥꯏꯕꯗꯣ ꯑꯗꯨꯒꯤ ꯋꯥꯈꯜꯂꯣꯟ ꯆꯠꯂꯦꯕ꯫ ꯀꯥꯏꯗ ꯀꯔꯤ ꯁꯣꯛꯂꯛꯏꯕ, ꯀꯔꯤ ꯇꯧꯁꯦꯕ, ꯀꯩꯗꯧꯁꯦꯕ ꯍꯥꯏꯁꯤꯃꯒꯤ ꯀꯩꯅꯣꯁꯤꯃ, ꯄꯣꯔꯝꯁꯤꯃ ꯑꯩꯈꯣꯏ ꯁꯨꯒꯅꯨ ꯂꯩꯔꯤꯁꯦ ꯑꯝꯇ ꯌꯥꯎꯗ꯭ꯔꯦ꯫ ꯃꯔꯝꯗꯤ ꯀꯩꯒꯤꯅꯣ ꯍꯥꯏꯔꯒ ꯑꯩꯗꯤ ꯑꯩꯒꯤ ꯏꯄꯥꯁꯨ ꯀꯠꯊꯣꯛꯄ ꯌꯥꯝ ꯀꯜꯂꯦꯕ꯫ ꯑꯩꯁꯨ ꯁꯨꯃꯥꯏꯅ ꯂꯥꯏꯔꯝꯕ ꯅꯠꯇꯦ, ꯑꯩꯁꯨ ꯑꯗꯨꯝ ꯆꯥꯕ ꯊꯛꯄ ꯋꯥꯠꯇꯅ ꯑꯗꯨꯝ ꯆꯞ ꯆꯥꯅ ꯑꯩꯈꯣꯏ ꯍꯧꯔꯛꯄ ꯃꯤꯅꯤ꯫ ꯇꯨꯔꯦꯟ ꯋꯥꯡꯉꯨ ꯅꯥꯄꯠ ꯍꯥꯏꯔꯤꯁꯦ, ꯁꯤꯒꯤ ꯅꯥꯄꯠ ꯍꯥꯏꯔꯤꯁꯤ ꯑꯩꯒꯤ ꯏꯄꯥꯅ ꯄ꯭ꯔꯁꯤꯗꯦꯟ ꯑꯣꯏꯔꯒ ꯑꯁꯤꯒꯤ ꯂꯝ ꯑꯁꯤ ꯀꯟꯈꯤꯕꯅꯤ꯫ ꯑꯩ ꯏꯄꯥ ꯊꯥ 3 ꯑꯃꯁꯨ ꯖꯦꯜ ꯂꯩꯕꯅꯤ꯫ ꯖꯦꯜ ꯂꯩꯕꯁꯤ ꯂꯝ ꯀꯟꯃꯤꯟꯅꯔꯤꯕ ꯀꯥꯡꯕꯨꯁꯤꯡꯁꯤꯅ ꯄꯩꯁꯥ ꯑꯃꯠꯇ ꯃꯇꯦꯡ ꯇꯧꯕꯤꯗꯕꯗꯒꯤ ꯑꯩ ꯏꯄꯥꯅ ꯃꯥꯒꯤ ꯑꯔꯩꯕ ꯂꯧ ꯏꯪꯈꯣꯜ ꯌꯣꯟ ꯌꯣꯜꯂꯒꯀꯣ, ꯃꯥꯅ ꯍꯣꯠꯅꯔꯛꯑꯒ ꯑꯗꯨꯃꯥꯏꯅ ꯇꯧꯔꯒ ꯀꯟꯈꯤꯕꯅꯦꯕ ꯇꯨꯔꯦꯟ ꯋꯥꯡꯉꯨ ꯑꯁꯤꯁꯨ, ꯅꯥꯄꯠ ꯑꯁꯤꯁꯨ꯫ ꯑꯗꯨꯒꯤ ꯃꯇꯝꯗ ꯒꯣꯔꯃꯦꯟꯅ "ꯐꯔꯦ, ꯌꯥꯔꯦ, ꯅꯣꯏ ꯃꯌꯥꯏ ꯆꯞ ꯆꯥꯅ ꯌꯦꯟꯅꯔꯣ, ꯁꯣꯝ ꯃꯥꯏꯀꯩꯅ ꯃꯩꯇꯩꯒꯤ, ꯁꯣꯝ ꯁꯥꯏꯠꯅ ꯅꯣꯏ ꯀꯨꯀꯤꯒꯤꯅ"꯫ ꯑꯗꯨꯃꯥꯏꯅ ꯇꯧꯔꯒ ꯃꯌꯥꯏ ꯈꯥꯏꯔꯦ꯫ ꯈꯥꯏꯔꯒ ꯑꯗꯨꯒꯤ ꯃꯇꯨꯡꯗ ꯑꯃꯨꯛꯀ ꯃꯥꯒꯤ ꯃꯥꯒꯤꯀꯣ, ꯑꯩꯈꯣꯏꯒꯤ ꯁꯣꯁꯥꯏꯇꯤꯁꯤꯗ ꯌꯥꯎꯔꯤꯕ ꯄꯥꯔꯇꯤꯁꯤꯡꯁꯦ ꯃꯣꯏ ꯃꯥꯒꯤ, ꯑꯗꯒꯤ ꯁꯨꯛꯌꯥꯎ ꯌꯥꯎꯗꯕ, ꯀꯩꯝꯇ ꯂꯩꯖꯗꯕ ꯀꯥꯡꯕꯨꯁꯨ ꯑꯩ ꯏꯄꯥꯅ ꯃꯣꯏꯒꯤꯁꯨ ꯂꯣꯏ ꯁꯔꯨꯛ ꯊꯨꯡꯉꯦ꯫ ꯑꯗꯨꯕꯨ ꯑꯩꯒꯤ ꯏꯄꯥꯅ ꯃꯥꯒꯤ ꯃꯔꯟ ꯃꯊꯨꯝ ꯌꯣꯟꯒꯦ ꯍꯣꯠꯅꯔꯒꯀꯣ, ꯐꯪꯉꯛꯏꯕꯗꯣ, ꯋꯥꯔꯤꯕꯣꯕꯀꯣ, ꯌꯥꯝ ꯄꯥꯝꯃꯨꯕꯒꯤꯁꯨ ꯋꯥ ꯅꯠꯇꯦꯀꯣ꯫ ꯍꯥꯏꯗꯤ ꯌꯦꯟꯕ ꯃꯇꯝꯗꯕꯀꯣ, ꯃꯥꯅ ꯁꯨꯛ ꯋꯥꯅ ꯍꯣꯠꯅꯗꯅ ꯖꯦꯜꯗ ꯐꯥꯎ ꯂꯩꯔꯁꯤꯕꯨ ꯃꯉꯣꯟꯗꯗꯤ ꯈꯔ ꯍꯦꯟꯅ ꯄꯤꯁꯤ ꯊꯨꯡꯁꯤꯒ ꯍꯥꯏꯕꯗꯣ, ꯑꯗꯨꯒꯤ ꯋꯥ ꯂꯩꯇꯦ꯫ ꯑꯗꯣ ꯑꯩ ꯏꯄꯥꯅꯁꯨ ꯄꯥꯝꯗꯦ꯫ ꯃꯇꯝꯗꯨꯗ ꯀꯃꯥꯏꯅ ꯇꯧꯒꯦ ꯍꯥꯏꯕꯗ, ꯆꯍꯤ 3 ꯂꯣꯝ ꯁꯨꯖꯤꯜꯂꯛꯑꯦ, ꯂꯧꯁꯤꯡ ꯎꯗꯅ ꯐꯧ ꯆꯦꯡ ꯀꯩꯅꯣ ꯇꯧꯔꯛꯄꯁꯦꯀꯣ꯫ ꯆꯍꯤ 3 ꯁꯨꯔꯛꯄꯒꯤ ꯃꯔꯤꯁꯨꯕ ꯆꯍꯤꯁꯤꯗ ꯑꯩꯒꯤ ꯏꯙꯧꯁꯤ ꯁꯤꯗ꯭ꯔꯤ, ꯑꯩꯈꯣꯏ ꯏꯄꯥ ꯄꯣꯛꯄꯁꯦ꯫ ꯆꯍꯤ ꯀꯩꯅꯣꯔꯣꯝ ꯁꯨꯔꯦ, 90ꯔꯣꯝ ꯁꯨꯔꯦ꯫ ꯃꯥꯁꯤ ꯆꯩꯁꯨ ꯑꯃ ꯄꯥꯏꯔꯒ ꯂꯥꯛꯑꯦ, ꯆꯦꯒꯧ ꯆꯦꯒꯧ ꯇꯧꯔꯒ꯫ ꯑꯗꯣ ꯃꯥꯅ ꯑꯩꯉꯣꯟꯗ ꯍꯥꯏ, ꯑꯩꯈꯣꯏ ꯕꯥꯗꯗꯤ ꯃꯥ ꯀꯔꯤꯝ ꯍꯥꯏꯗꯦꯕ꯫ ꯑꯩꯈꯣꯏ ꯕꯥꯁꯤ ꯃꯥꯗꯤ ꯀꯤꯌꯦꯕ ꯑꯩꯈꯣꯏꯗꯧꯅ꯫ ꯃꯥꯗꯤ ꯅꯤꯌꯣꯝ ꯑꯝꯗ ꯆꯠꯄꯅꯦ, ꯑꯗꯨ ꯇꯧꯕꯅꯦꯅ꯫ ꯑꯗ, "ꯑꯁ, ꯅꯣꯏ ꯅꯄꯥꯅ ꯋꯥꯔꯤꯈꯩ ꯍꯣꯠꯅꯔꯒ ꯐꯪꯉꯤꯕ ꯃꯥꯒꯤ ꯑꯦꯔꯤꯌꯥꯗꯨꯕꯨ ꯀꯌꯥꯝ ꯆꯥꯎꯖꯥꯠꯅꯣ, ꯅꯪ ꯑꯝꯇ ꯃꯥꯡ ꯆꯤꯡꯈ꯭ꯔꯣꯅꯦ, ꯑꯗꯨꯒ ꯌꯦꯡꯁꯤꯅꯦꯅ"꯫ ꯑꯗꯨ ꯃꯇꯝꯗ ꯑꯩꯈꯣꯏꯒꯤ ꯊꯥꯏꯅꯒꯤ ꯐꯧ ꯃꯣꯏꯔꯥꯡ ꯐꯧ ꯀꯣꯛꯃꯨꯕꯤꯁꯤ ꯊꯥꯏ꯫ ꯐꯧ ꯐꯩꯌꯦ꯫ ꯑꯗꯣ ꯏꯙꯧꯁꯤꯒ ꯏꯕꯥꯅꯤ ꯁꯨꯝ ꯑꯩꯅ ꯃꯥꯡ ꯊꯥꯔꯒ ꯁꯨꯝ ꯀꯣꯏꯔꯒ ꯌꯦꯡꯉꯦ꯫ ꯌꯦꯡꯀꯥꯟꯗ, "ꯑꯁ, ꯐꯧꯗꯤ ꯐꯩꯍꯦ" ꯍꯥꯏꯅ ꯍꯥꯏ ꯃꯥꯅ꯫ ꯑꯗꯨꯒ ꯂꯥꯁꯇ ꯃꯥꯅ ꯀꯔꯤ ꯍꯥꯏꯔꯛꯑꯒꯦ ꯍꯥꯏꯕꯨ, ꯑꯩꯈꯣꯏꯗ, "ꯅꯣꯏ ꯅꯄꯥꯅ ꯐꯪꯉꯤꯕ ꯂꯝꯁꯤꯗꯤ ꯑꯩꯅ ꯃꯉꯣꯟꯗ ꯄꯤꯔꯒ ꯃꯥꯅ ꯌꯣꯟꯊꯣꯛꯈꯤꯕꯅ ꯍꯦꯟꯅ ꯌꯥꯝꯃꯦꯅ" ꯑꯩꯗꯧꯅꯀꯣ ꯍꯥꯏꯔꯛꯑꯦ꯫ ꯑꯗꯒꯤ ꯑꯃꯨꯛꯀ ꯂꯥꯁꯇ ꯀꯔꯤ ꯍꯥꯏꯔꯛꯀꯦꯕꯀꯣ, "ꯅꯣꯏ ꯅꯄꯥꯒꯤ ꯑꯩꯅ ꯌꯥꯝ ꯄꯥꯝꯕ ꯑꯃ ꯂꯩ꯫ ꯅꯨꯄꯥ ꯃꯆꯥ ꯍꯥꯏꯕꯗꯣ ꯑꯁꯤꯅꯤ, ꯊꯥꯡꯖꯤꯜꯂꯨꯔꯕ ꯈꯣꯡꯗꯣ ꯉꯝꯗꯅ ꯊꯥꯡꯗꯣꯔꯛꯄ ꯍꯥꯏꯕꯁꯦ ꯃꯤ ꯃꯃꯥꯡꯗ ꯌꯥꯝ ꯏꯀꯥꯏꯖꯩ꯫ ꯃꯥꯅ ꯉꯝꯃꯒꯀꯣ ꯁꯨꯛꯇ ꯆꯥꯎꯕ ꯑꯃ ꯐꯪꯉꯤꯁꯦ ꯑꯩ ꯃꯥ ꯌꯥꯝ ꯊꯥꯒꯠꯂꯦ" ꯍꯥꯏ꯫ ꯑꯩ ꯏꯙꯧ꯫ ꯏꯙꯧꯒꯤ ꯏꯁꯦ ꯏꯁꯨ ꯅꯨꯄꯥꯗꯁꯨ ꯌꯥꯎꯕ ꯑꯣꯏꯒꯗꯣꯏꯅꯤ, ꯍꯟꯗꯛꯀꯤ ꯃꯇꯥꯡꯁꯤꯗ ꯎꯕ ꯐꯪꯉꯤꯁꯦ ꯑꯩꯈꯣꯏꯅꯁꯨ꯫ ꯑꯗꯨꯃꯥꯏꯅꯀꯣ, ꯑꯩꯁꯨ ꯑꯗꯨꯝ ꯅꯨꯡꯉꯥꯏꯅ ꯂꯩꯕ ꯌꯥꯏ, ꯍꯤꯡꯕ ꯌꯥꯏ, ꯑꯗꯨꯕꯨ ꯃꯔꯛ ꯑꯃ ꯁꯤ ꯑꯉꯥꯡꯁꯦ ꯊꯥ 8ꯗꯒꯤ ꯅꯥꯕꯗꯨꯅ ꯃꯥ ꯆꯍꯤ 5 ꯐꯥꯎ ꯅꯥꯏ꯫ ꯃꯥꯒꯤ ꯀꯣꯏꯆꯦꯟ ꯆꯦꯟ, ꯀꯣꯏꯄꯨ ꯄꯨ, ꯑꯃ ꯑꯃ ꯍꯣꯠꯅꯕꯒ, ꯑꯗꯒꯤ ꯀꯔꯤ ꯇꯧꯕꯒ, ꯀꯔꯤ ꯇꯧꯕꯒꯗꯀꯣ, ꯍꯥꯏꯗꯤ ꯑꯩꯒꯤꯁꯨ ꯈꯔ ꯃꯥꯡꯈꯤꯕ ꯍꯥꯏꯇꯥꯔꯦ꯫ ꯑꯗꯨꯃꯥꯏꯅ ꯇꯧꯔꯒ, ꯑꯗꯒꯤ ꯑꯩꯒꯤ ꯏꯅꯥꯎꯁꯤꯡ, ꯑꯗꯒꯤ ꯏꯆꯦ ꯏꯆꯟꯁꯤꯡ, ꯋꯥꯕ ꯀꯥꯡꯕꯨꯁꯤꯡꯁꯤꯁꯨ ꯑꯌꯥꯝꯕ ꯃꯇꯝꯗ ꯑꯩꯉꯣꯟꯗꯗ ꯑꯌꯥꯝꯕ ꯊꯦꯡꯕ ꯍꯥꯏꯇꯥꯔꯦ꯫ ꯑꯗꯣ ꯑꯗꯨꯃꯥꯏꯅ ꯇꯧꯔꯒ ꯍꯤꯡꯃꯤꯟꯅꯔꯛꯄ ꯑꯗꯨ ꯑꯣꯏꯕꯒꯤ ꯀꯩꯅꯣꯅꯦ꯫ ꯑꯗꯨꯅ ꯑꯩꯅꯁꯨ ꯏꯆꯥꯁꯤꯡꯁꯤꯗꯤ ꯂꯥꯏꯔꯤꯛ ꯂꯥꯏꯁꯨꯗꯗꯤ ꯑꯩ ꯃꯇꯤꯛ ꯆꯥꯅ ꯍꯩꯍꯟꯕ ꯑꯃ, ꯍꯥꯏꯗꯤ ꯑꯩꯈꯣꯏꯅ ꯄꯥꯝꯕꯗꯤ ꯃꯥꯒꯤ, ꯑꯩꯅꯁꯨ ꯍꯥꯏ ꯏꯆꯥꯅꯨꯄꯥꯗꯨꯗꯁꯨ, "ꯑꯁ, ꯅꯪꯒꯤ ꯊꯕꯛ ꯇꯧꯕ ꯇꯧꯗꯕ ꯑꯩ ꯀꯩꯝ ꯈꯟꯗꯦ꯫ ꯃꯤ ꯊꯦꯡꯅꯕꯗ ꯉꯥꯡꯅ ꯉꯝꯕ, ꯁꯛꯅ ꯉꯝꯕ, ꯑꯗꯨꯅꯦ ꯑꯩꯈꯣꯏꯅ ꯄꯥꯝꯃꯤꯗꯤ꯫ ꯆꯥꯕ ꯊꯛꯄꯒꯤꯗꯤ ꯀꯩꯁꯨ ꯅꯠꯇꯦ, ꯈꯔ ꯁꯨꯔꯒ ꯅꯣꯝꯃꯨꯔꯒꯁꯨ ꯐꯪꯉꯛꯄꯗꯨ ꯑꯗꯨꯝ ꯆꯥꯔꯒ ꯊꯛꯑꯒ ꯂꯩꯕ ꯌꯥꯏ꯫ ꯍꯌꯦꯡ ꯀꯩꯁꯨ ꯅꯠꯇꯕꯗ, ꯍꯥꯏꯗꯤ ꯃꯤꯃꯥꯡ ꯊꯣꯛꯄꯗ ꯇꯀꯛ ꯇꯀꯛ ꯌꯦꯡꯉꯒꯀꯣ ꯂꯦꯞꯄꯒ ꯂꯩꯕ ꯀꯥꯏꯗꯣ ꯑꯩꯈꯣꯏꯗꯤ ꯑꯗꯨ ꯄꯥꯝꯗꯦ꯫ ꯗꯪ ꯗꯪ ꯂꯥꯎꯅ ꯉꯥꯡꯅꯕ ꯁꯛꯅꯕ ꯉꯝꯕꯗꯣ, ꯊꯦꯡꯒꯥꯏꯅ ꯉꯝꯕꯗꯣ, ꯑꯗꯨꯅꯤ ꯑꯩꯈꯣꯏ ꯄꯥꯝꯕꯗꯤ꯫ ꯑꯗꯨ ꯃꯥꯅꯁꯨ ꯑꯗꯨꯗꯒꯤꯅꯦꯕ ꯃꯥꯅ, "ꯐꯔꯦ, ꯑꯗꯨꯗꯤ ꯑꯩꯁꯨ ꯍꯣꯠꯇꯤ ꯍꯣꯠꯅꯒꯦ ꯊꯕꯛꯀꯤꯗꯤ꯫" ꯊꯕꯛꯇꯤ ꯌꯥꯝ ꯐꯪꯉꯤ ꯃꯥ, ꯑꯩꯅ ꯄꯩꯁꯥ ꯄꯤꯅꯤꯡꯉꯥꯏ ꯂꯩꯇꯕꯒꯤꯅꯦ꯫ ꯊꯕꯛꯇꯤ ꯃꯥ ꯌꯥꯝ ꯐꯪꯉꯦꯕ꯫ ꯃꯥ ꯍꯥꯏ ꯀꯣꯔꯠꯀꯤ ꯀ꯭ꯂꯥꯔꯛꯀꯤꯁꯨ ꯃꯥ ꯑꯦꯛꯖꯥꯝ ꯌꯥꯎꯕꯗꯣ ꯄꯥꯁ ꯇꯧꯏ, ꯄꯩꯁꯥ ꯄꯤꯅꯤꯡꯉꯥꯏ ꯂꯩꯇ꯭ꯔꯦ, ꯇꯣꯛꯑꯦ꯫ ꯀꯩ ꯀꯩꯅꯣ ꯊꯕꯛ ꯌꯥꯝ ꯌꯥꯎꯋꯤ, ꯄꯩꯁꯥ ꯄꯤꯅꯤꯡꯉꯥꯏ ꯂꯩꯇꯕꯩꯅꯦ꯫ ꯊꯕꯛꯇꯤ ꯌꯥꯝ ꯐꯪꯉꯦ꯫ ꯍꯧꯖꯤꯛꯀꯤ ꯂꯩꯈꯤꯗ꯭ꯔꯕ ꯑꯊꯧꯕꯒꯤ, ꯃꯥꯅ ꯂꯩꯈꯤꯗ꯭ꯔꯕ ꯃꯇꯨꯡꯗ ꯂꯩꯉꯥꯛꯀꯤ ꯃꯥꯏꯀꯩꯗꯒꯤ ꯑꯃꯗꯤ MLAꯒꯤ ꯃꯥꯏꯀꯩꯗꯒꯤꯗꯤ ꯀꯩ ꯀꯩ ꯃꯇꯦꯡ, ꯑꯗꯨꯒ ꯐꯣꯟꯒꯨꯝꯕ ꯇꯧꯔꯛꯇꯅ ꯈꯣꯠꯇꯅ ꯑꯋꯥꯕꯗ ꯁꯔꯨꯛ ꯌꯥꯕꯤꯔꯛꯈꯤꯕ ꯀꯔꯤ ꯀꯔꯤꯒꯗꯤ ꯂꯩ? ꯀꯩ ꯀꯩ ꯀꯩꯝ ꯂꯩꯇꯦ꯫ ꯀꯩꯝ ꯂꯩꯇꯦ꯫ ꯀꯩꯒꯨꯝꯕ ꯑꯝꯇ ꯂꯩꯇꯦ꯫ ꯅꯣꯡꯃ ꯀꯣꯀꯣꯃꯤꯒꯤ ꯀꯥꯡꯕꯨ ꯈꯔ ꯂꯥꯛꯑꯝꯃꯤ, ꯃꯣꯏ ꯀꯩ ꯂꯩꯕ ꯀꯩꯗꯧꯕ ꯈꯔ ꯔꯤꯄꯣꯔꯠ ꯄꯨꯔꯒ ꯆꯠꯈ꯭ꯔꯦ꯫ ꯍꯧꯖꯤꯛꯀꯤ ꯑꯩꯈꯣꯏ ꯏꯅꯥꯎꯅꯨꯄꯥꯗꯨꯒꯤ ꯀꯥꯡꯕꯨ, ꯔꯟꯕꯤ ꯊꯧꯅꯥ ꯍꯣꯏ ꯀꯥꯡꯕꯨ ꯂꯥꯛꯑꯝꯃꯤ, ꯂꯣꯏꯔꯦ꯫ ꯔꯤꯄꯣꯔꯠ ꯈꯔ ꯄꯨꯔꯒ ꯆꯠꯈ꯭ꯔꯦ ꯑꯗꯣꯝꯗ꯫ ꯑꯇꯩ ꯑꯗꯨꯒꯤ ꯃꯇꯨꯡꯗ ꯑꯩꯈꯣꯏ ꯂꯥꯛꯏꯁꯦ ꯑꯣꯏꯗꯣꯏꯔꯣ? ꯑꯗꯨꯒꯤ ꯃꯇꯨꯡꯗ ꯅꯣꯏ ꯂꯥꯛꯏꯁꯦ꯫ ꯁꯨꯒꯅꯨꯁꯦ ꯄꯥꯕꯨꯡ, ꯂꯝ ꯁꯨꯝ ꯂꯥꯞꯅ ꯂꯩꯕꯩꯔꯥ, ꯃꯌꯥꯝꯅ ꯁꯨꯝ ꯃꯤꯔꯥꯏꯕꯤꯕ, ꯑꯗꯣ ꯁꯨꯒꯅꯨ ꯃꯥꯏꯀꯩꯁꯤꯅ ꯉꯥꯛꯄꯅꯁꯨꯅꯦ ꯏꯝꯐꯥꯜ ꯃꯌꯥꯏꯗ ꯃꯌꯥꯝꯅ ꯅꯦꯅꯥ ꯇꯥꯅ ꯇꯨꯝꯕꯒ ꯉꯝꯃꯤꯕꯁꯤꯡꯁꯦ, ꯄꯥꯕꯨꯡꯒꯤ ꯃꯥꯏꯀꯩꯗꯒꯤ ꯀꯔꯤ ꯀꯔꯤ, ꯁꯨꯝ ꯄ꯭ꯔꯖꯥ, ꯇꯝꯄꯥꯛꯇ ꯂꯩꯔꯤꯕ ꯄ꯭ꯔꯖꯥ ꯑꯇꯣꯞꯄꯁꯤꯡꯁꯤꯗ ꯀꯔꯤ ꯀꯔꯤ ꯃꯦꯁꯦꯖꯀꯗꯤ ꯊꯝꯕꯤꯅꯤꯡꯉꯤ? ꯑꯩꯅ ꯊꯝꯅꯤꯡꯕ ꯃꯦꯁꯦꯖꯇꯤ ꯀꯩꯁꯨ ꯅꯠꯇꯦ꯫ ꯑꯩꯈꯣꯏ ꯃꯩꯇꯩ ꯖꯥꯇꯤꯁꯦꯀꯣ, ꯂꯥꯏꯔꯕ ꯏꯅꯥꯛ ꯈꯨꯟꯕ ꯈꯥꯛꯇꯕꯤꯗ ꯑꯃꯠꯇ ꯑꯣꯏꯅꯀꯣ, ꯂꯥꯏꯔꯕꯁꯨ ꯏꯅꯥꯛ ꯈꯨꯟꯕ ꯀꯥꯡꯕꯨꯅ ꯃꯇꯦꯡ ꯈꯔ ꯇꯧꯕꯤꯕ, ꯇꯧꯕꯤꯕ ꯍꯥꯏꯕꯁꯦ ꯃꯥꯒꯤ ꯃꯄꯥꯡꯒꯜ ꯁꯤꯖꯤꯟꯅꯕꯤꯔꯒ ꯃꯇꯦꯡ ꯇꯧꯕꯤꯕ, ꯍꯤꯡꯕꯒꯤ ꯀꯩꯅꯣꯗꯣ ꯈꯔ ꯄꯤꯕꯤꯕ, ꯁꯤꯒꯨꯝꯕꯒꯤ ꯑꯩꯅ ꯑꯩꯈꯣꯏ ꯃꯩꯇꯩꯒꯤ ꯀꯥꯡꯕꯨꯗꯀꯣ ꯃꯦꯁꯦꯖ ꯈꯔ ꯄꯤꯅꯤꯡꯉꯦ꯫ ꯂꯤꯡꯖꯦꯜ ꯃꯥꯟꯅꯕ, ꯑꯗꯨꯕꯨ ꯑꯩꯅꯁꯨ ꯃꯄꯥꯟ ꯊꯣꯛꯂꯛꯄꯁꯤ ꯐꯅ ꯀꯨꯏꯔꯦ, ꯑꯗꯨꯕꯨꯀꯣ ꯑꯩ ꯂꯣꯏ ꯈꯪꯉꯦ꯫ ꯌꯥꯝꯗ꯭ꯔꯕꯗ ꯑꯩꯈꯣꯏ ꯂꯣꯟ 15-16, 20ꯃꯨꯛꯀꯤ ꯃꯤ ꯇꯤꯟꯅꯔꯛꯑꯦ꯫ ꯑꯗꯨꯕꯨ ꯑꯩꯈꯣꯏꯒꯤ ꯃꯩꯇꯩ ꯍꯥꯏꯕ ꯖꯥꯇꯤꯁꯤꯃꯨꯛ ꯂꯤꯡꯖꯦꯜ ꯃꯥꯟꯅꯗꯕꯗꯤ ꯄ꯭ꯔꯤꯊꯤꯕꯤꯁꯤꯗ ꯂꯩꯔꯝꯃꯣꯏ꯫ ꯁꯤꯃꯗꯤ ꯑꯩ ꯊꯝꯃꯝꯒꯦ꯫ ꯂꯤꯡꯖꯦꯜ ꯃꯥꯟꯅꯅꯕ ꯀꯔꯤ? ꯁꯤ ꯂꯤꯡꯖꯦꯜ ꯃꯥꯟꯅꯅꯕ ꯃꯄꯤ ꯃꯄꯥ ꯑꯣꯏꯔꯤꯕꯁꯤꯡꯅꯁꯨꯕꯀꯣ, ꯃꯆꯥꯁꯤꯡꯁꯤꯕꯨ ꯀꯔꯝꯕ ꯃꯤꯠꯌꯦꯡꯗ ꯌꯦꯡꯉꯒ ꯃꯈꯣꯏꯁꯦ ꯑꯩꯈꯣꯏꯒ ꯃꯣꯏꯒ ꯑꯃꯠꯇ ꯅꯛꯁꯤꯟꯅꯅ ꯍꯤꯡꯕ ꯌꯥꯕꯒꯤ ꯃꯑꯣꯡꯁꯤ ꯀꯔꯤꯅꯣ ꯍꯥꯏꯕꯁꯦ ꯈꯟꯃꯤꯟꯅꯔꯒꯀꯣ, ꯃꯁꯤ ꯂꯤꯡꯖꯦꯜ ꯃꯥꯟꯅꯕ ꯑꯃꯇꯪ ꯄꯨꯍꯜꯂꯛꯄ, ꯃꯁꯤꯅꯤ ꯑꯩꯈꯣꯏꯅ ꯊꯝꯅꯤꯡꯉꯤꯁꯤ꯫ ꯃꯅꯤꯄꯨꯔꯒꯤ ꯂꯩꯉꯥꯛ, ꯃꯅꯤꯄꯨꯔꯒꯤ CMꯗ ꯀꯔꯤ ꯀꯔꯤ ꯍꯥꯏꯅꯤꯡꯉꯤ? ꯂꯩꯉꯥꯛ ꯈꯪꯗꯦ, ꯑꯦꯅꯤ ꯁꯪꯁꯊꯥꯟ ꯈꯪꯗꯦ, ꯑꯦꯅꯤ ꯌꯦꯅꯥ ꯀꯩꯔꯥꯛ ꯈꯨꯟꯕ ꯈꯪꯗꯦ, ꯃꯣꯏꯅ ꯌꯦꯡꯉꯤꯕ ꯑꯄꯤꯛꯄꯕꯨ ꯂꯩꯈꯨꯟꯗ ꯆꯪꯕ ꯌꯥꯕ ꯃꯈꯩ ꯌꯦꯡꯕꯤꯕ, ꯁꯤꯒꯨꯝꯕꯒꯤ ꯃꯤꯠꯌꯦꯡꯁꯦ ꯊꯝꯕꯤꯗꯕ, ꯃꯣꯏꯁꯦ ꯀꯃꯥꯏꯅ ꯇꯧꯔꯒ ꯈꯔ ꯄꯨꯈꯠꯂꯛꯀꯗꯒꯦ ꯍꯥꯏꯕꯗꯣ ꯑꯗꯨꯒꯤ ꯃꯤꯠꯌꯦꯡꯗ ꯊꯝꯕꯤꯔꯒꯕꯀꯣ꯫ ꯋꯥꯔꯤ ꯑꯃꯗ ꯀꯨꯀꯤ ꯈꯨꯜ ꯑꯃꯗꯕꯀꯣ, ꯌꯨꯝ ꯃꯉꯥꯈꯛ ꯇꯥꯅꯦꯕ꯫ ꯂꯤꯗꯔ ꯑꯃ ꯂꯩꯅꯦꯕ꯫ ꯁꯥꯏꯠꯇꯒꯤ ꯑꯃꯗꯒꯤ ꯑꯃꯗꯒꯤ, "ꯑꯁ, ꯅꯪꯒꯤ ꯈꯨꯟꯁꯤꯗ ꯑꯩꯁꯨ ꯇꯥꯔꯒꯦꯅꯦ" ꯍꯥꯏꯅꯦꯕ꯫ ꯑꯗꯨ ꯃꯌꯥꯝ ꯆꯪꯉꯒ ꯌꯨꯝ ꯁꯥꯕꯤꯅꯦꯕ, ꯂꯩꯍꯟꯕꯤꯅꯦꯕ, ꯀꯣꯑꯣꯄꯔꯦꯠ ꯇꯧꯅꯦꯕ꯫ ꯁꯤꯒꯨꯝꯕꯒꯤ ꯑꯩꯈꯣꯏ ꯃꯩꯇꯩꯗ ꯁꯤꯒꯨꯝꯕ ꯂꯤꯆꯠ ꯁꯥꯖꯠ, ꯁꯤꯒꯨꯝꯕ ꯂꯣꯟꯆꯠ ꯁꯥꯖꯠꯁꯦ ꯂꯩꯇꯦꯕ꯫ ꯋꯥꯔꯤꯕꯗꯣ, ꯁꯣꯜꯂꯤꯕꯗꯣ ꯍꯦꯟꯅ ꯁꯣꯟꯖꯤꯜꯍꯟꯅꯉꯥꯏꯒꯤ ꯃꯤꯠꯌꯦꯡ ꯑꯃꯗ ꯁꯤꯖꯤꯟꯅꯩꯌꯦꯕ ꯑꯩꯈꯣꯏ ꯃꯩꯇꯩꯒꯤ ꯀꯁꯇꯝꯒꯤ ꯆꯠꯅꯕꯤꯔ ꯀꯩꯅꯣ꯫ ꯁꯝꯅ ꯋꯥꯏꯈꯨꯒꯤ ꯆꯠꯅꯕꯤꯗꯣ꯫ ꯆꯠꯅꯕꯤꯗꯣ꯫ ꯍꯥꯏꯗꯤ ꯋꯥꯔꯤ ꯑꯃꯗꯁꯨ ꯅꯣꯡꯃ ꯍꯥꯏꯈꯤꯗ꯭ꯔꯣ, "ꯅꯪꯒꯤ ꯋꯥꯏꯈꯨꯁꯤꯡꯁꯤꯗꯤ ꯈꯔ ꯄꯨꯟꯁꯤꯜꯂ ꯊꯝꯃꯨꯔꯣ" ꯍꯥꯏꯕꯗ, "ꯃꯣꯏꯗꯤ ꯑꯃꯠꯇꯁꯨ ꯆꯠꯊꯣꯛꯑꯣꯏ, ꯑꯃꯅ ꯆꯠꯂꯁꯨ ꯑꯃꯅ ꯆꯤꯡꯁꯤꯟꯒꯅꯤ" ꯍꯥꯏꯕꯗꯣ, ꯑꯗꯨꯒꯤ ꯁ꯭ꯇꯥꯏꯜꯒꯤ ꯀꯩꯅꯣꯗꯨꯗꯅꯦꯕ ꯑꯩꯈꯣꯏꯅ ꯂꯩꯔꯤꯁꯦ꯫ ꯑꯗꯨꯅ ꯇꯤꯟꯅꯔꯛꯑꯦ, ꯑꯩꯈꯣꯏꯁꯨ ꯃꯌꯥꯝ ꯑꯃ ꯇꯤꯟꯅꯔꯛꯑꯦ꯫ ꯑꯗꯨꯕꯨ ꯐꯅꯌꯥꯝꯅ ꯍꯥꯏꯔꯨꯔꯒꯗꯤꯀꯣ, ꯂꯋꯥꯏ ꯊꯋꯥꯏꯁꯤꯡꯅ ꯉꯥꯡꯉ ꯀꯩꯗꯧꯅꯤꯒ ꯍꯥꯏꯕꯒꯤ ꯀꯩꯅꯣꯁꯨꯕꯀꯣ ꯑꯗꯨꯝ ꯂꯥꯛꯑꯦꯕ꯫ ꯑꯗꯨꯕꯨ ꯁꯤꯒꯨꯝꯕꯒꯤ ꯀꯩꯅꯣꯁꯦ ꯑꯩꯈꯣꯏ ꯄꯥꯝꯗꯦ꯫ ꯑꯩꯈꯣꯏꯅ ꯄꯥꯝꯕꯗꯤ ꯑꯃꯠꯇ ꯑꯣꯏꯕ, ꯀꯩ ꯂꯩꯕ ꯀꯩꯗꯧꯕ ꯃꯇꯦꯡ ꯇꯧꯅꯕ, ꯑꯩꯒꯤ ꯄꯥꯡꯒꯜꯒꯤ, ꯑꯩꯒꯤ ꯍꯨꯃꯥꯡꯃꯟꯒꯤ ꯀꯩꯅꯣ ꯂꯧꯕꯤꯌꯨ, ꯃꯇꯦꯡ ꯑꯗꯨꯒꯤ ꯄꯤꯐꯝ ꯊꯣꯛꯄꯗꯣ ꯄꯤꯕꯤꯌꯣꯕ꯫ ꯑꯗꯨ ꯑꯣꯏꯔꯒꯗꯤꯕꯀꯣ, ꯃꯩꯇꯩꯁꯤꯡꯁꯦ ꯁꯥꯏꯠꯇ ꯀꯅꯥꯁꯨ ꯍꯥꯏꯗꯣꯛꯑꯣꯏ꯫ ꯏꯕꯥꯎ, ꯍꯟꯗꯛꯁꯦ ꯃꯅꯤꯄꯨꯔꯒꯤ ꯄꯨꯔꯥ ꯉꯝꯈꯩꯁꯦ ꯑꯗꯨꯝ ꯀꯥꯏꯅꯅꯕꯒꯤꯗꯃꯛꯇ ꯊꯛ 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 ꯌꯥꯜꯂ ꯂꯩꯔꯨꯔꯕꯅꯦ꯫ ꯑꯗꯨꯒ ꯃꯣꯏꯅ ꯀꯨꯀꯤꯁꯤꯡꯅ ꯃꯩꯇꯩ ꯐꯨꯔꯨꯞꯁꯤꯕꯨ ꯂꯣꯏꯁꯤꯜꯂꯒꯦ ꯍꯥꯏꯗꯅ ꯑꯦꯇꯦꯛ ꯇꯧꯔꯛꯄꯅꯦ ꯍꯥꯏꯇꯥꯔꯦ꯫ ꯉꯁꯥꯏꯒꯤ ꯃꯣꯏꯒꯤ ꯍꯣꯝꯂꯦꯟ ꯇꯥꯟꯕ ꯈꯛꯇꯒꯤ ꯅꯠꯇꯕꯤꯗ ꯑꯩꯈꯣꯏꯁꯦ ꯂꯣꯏꯁꯤꯟꯅꯕꯒꯤꯗꯃꯛ꯫ ꯑꯗꯣ ꯃꯩꯇꯩꯁꯦ ꯄꯨꯔꯥ ꯑꯃꯔꯣꯝꯗ ꯂꯤꯡꯖꯦꯜ ꯁꯨꯡꯃꯥꯟ ꯃꯥꯟꯅꯗꯕ꯭ꯔꯥ ꯍꯥꯏꯔꯒꯁꯨ, ꯂꯥꯟꯐꯝꯗ ꯃꯩꯇꯩ ꯃꯆꯥꯁꯤꯡ, ꯑꯩꯈꯣꯏ ꯏꯅꯥꯎꯁꯤꯡ, ꯏꯌꯥꯝꯕꯁꯤꯡꯅ ꯆꯪꯁꯤꯜꯂꯤꯕ ꯂꯥꯟꯐꯝꯁꯤꯡ ꯑꯩꯈꯣꯏꯅ ꯑꯩꯈꯣꯏ ꯃꯤꯠꯃꯥꯡꯃꯛꯇꯗ ꯎꯖꯔꯕꯅꯤꯅ, ꯂꯤꯡꯖꯦꯜ ꯃꯥꯟꯅꯗꯦ ꯍꯥꯏꯅ ꯍꯥꯏꯖꯔꯨꯕ ꯃꯇꯝꯗꯗꯤ ꯑꯗꯨꯃꯛꯇꯤ ꯑꯃꯨꯛ ꯑꯃꯔꯣꯝꯗ ꯄꯨꯔꯥ 100%ꯃꯛꯇꯤ ꯅꯠꯇꯦ꯫ ꯅꯠꯇꯦ꯫ ꯃꯐꯝꯁꯦ ꯆꯪꯉꯨꯕ ꯃꯇꯝꯗ ꯂꯤꯡꯖꯦꯜ ꯃꯥꯟꯅꯕ ꯃꯌꯥꯝ ꯄꯨꯟꯁꯤꯜꯂꯒ ꯑꯩꯈꯣꯏ ꯏꯔꯝꯗꯝ ꯉꯥꯛꯀꯅꯤ ꯍꯥꯏꯅ ꯆꯣꯡꯁꯤꯜꯂꯤꯕ ꯃꯌꯥꯝꯁꯤꯅꯤ꯫ ꯏꯁꯦ ꯏꯅꯥꯎ ꯂꯩꯈꯤꯗꯕ, ꯏꯅꯥꯎ ꯁꯤꯕꯁꯤꯁꯨ ꯉꯁꯥꯏꯒꯤ ꯂꯤꯡꯖꯦꯜ ꯃꯥꯟꯅꯕꯁꯤꯡꯗꯨꯒꯤ ꯃꯔꯛꯇ ꯑꯃꯅꯤ ꯍꯥꯏꯇꯥꯔꯦ꯫ ꯂꯩꯍꯧꯔꯤꯕ ꯑꯩꯈꯣꯏꯒꯤ ꯑꯊꯧꯕꯁꯤꯡ ꯑꯗꯨꯒ ꯑꯩꯈꯣꯏꯒꯤ ꯆꯤꯡꯈꯣꯡ ꯆꯤꯡꯌꯥꯁꯤꯡꯗ ꯏꯔꯝꯗꯝ ꯀꯥꯏꯒꯅꯤ ꯍꯥꯏꯗꯅ ꯉꯥꯛꯄꯤꯔꯤꯕ ꯑꯃꯗꯤ ꯂꯝ ꯂꯝ ꯀꯌꯥꯗꯒꯤ ꯑꯊꯧꯕ ꯀꯌꯥ ꯀꯌꯥ ꯑꯃꯅ ꯑꯩꯈꯣꯏ ꯆꯪꯁꯤꯟꯕꯤꯔꯒ ꯏꯃꯥ ꯂꯩꯕꯥꯛ ꯀꯟꯕꯗ ꯑꯩꯈꯣꯏꯁꯨ ꯌꯥꯎꯒꯅꯤ ꯍꯥꯏꯗꯅ ꯑꯩꯈꯣꯏꯒꯤꯁꯨ ꯁꯔꯨꯛꯅꯤ, ꯑꯩꯈꯣꯏꯁꯨ ꯁꯣꯏꯗꯅ ꯀꯟꯕꯗ ꯌꯥꯎꯅꯤ ꯍꯥꯏꯅ ꯂꯥꯛꯄꯤꯔꯤꯕ ꯑꯊꯧꯕꯁꯤꯡ, ꯂꯥꯛꯄꯤꯒꯗꯕ ꯑꯊꯧꯕꯁꯤꯡꯗ ꯑꯩꯈꯣꯏ ꯑꯊꯧꯕ ꯄꯣꯛꯄ ꯑꯃ ꯑꯣꯏꯅ ꯄꯥꯎꯅ ꯀꯔꯤ ꯋꯥꯐꯝ, ꯀꯔꯤ ꯊꯧꯅꯥꯒꯗꯤ ꯍꯥꯞꯄꯤꯅꯤꯡꯉꯤ? ꯑꯩꯈꯣꯏꯒꯤ ꯃꯩꯇꯩꯒꯤꯀꯣ ꯂꯩꯌꯦ ꯒꯨꯟꯕꯨꯗꯤ ꯑꯃ, ꯑꯗꯨꯕꯨ ꯑꯩꯈꯣꯏ ꯃꯩꯇꯩꯒꯤ ꯒꯨꯟꯁꯦ ꯆꯥꯡꯆꯠ ꯑꯃꯗ ꯁꯤꯖꯤꯟꯅꯗꯦꯕ꯫ ꯉꯁꯥꯏꯒꯤꯀꯣ ꯋꯥꯔꯤ ꯑꯃꯗ ꯍꯥꯏꯕꯗꯀꯣ, ꯑꯇꯇꯥꯏ ꯇꯥꯔꯛꯄ ꯃꯇꯝꯗꯣ, ꯑꯗꯨꯗ ꯑꯩꯈꯣꯏ ꯃꯩꯇꯩꯒꯤ ꯊꯧꯅꯥꯁꯦ ꯄꯨꯊꯣꯛꯑꯦꯕ꯫ ꯑꯗꯨꯒꯤ ꯃꯍꯨꯠꯇ ꯉꯁꯥꯏꯒꯤ ꯍꯧꯔꯛꯄꯗꯒꯤ ꯑꯗꯨꯝ ꯀꯣꯑꯣꯄꯔꯦꯁꯟ ꯂꯣꯏꯅꯕꯀꯣ ꯇꯧꯔꯒ ꯑꯃꯠꯇ ꯑꯣꯏꯅꯉꯥꯏꯒꯤ ꯍꯣꯠꯅꯔꯒ ꯂꯥꯛꯃꯤꯟꯅꯕ ꯇꯥꯔꯒꯗꯤꯕꯀꯣ, ꯁꯤꯒꯤ ꯀꯨꯀꯤꯁꯤꯗꯤ ꯀꯩꯁꯨ ꯅꯠꯇꯦ, ꯅꯣꯡꯃꯗ ꯑꯗꯨꯝ ꯂꯣꯏꯁꯤꯟ ꯌꯥꯏꯑꯕ꯫ ꯇꯧꯔꯤꯗꯨꯅꯦ ꯋꯥꯔꯤ ꯑꯃꯗꯁꯨꯕꯀꯣ꯫ ꯑꯩꯈꯣꯏꯁꯨ ꯐꯅꯌꯥꯝꯗꯤ ꯎꯔꯦ, ꯑꯗꯨꯕꯨ ꯃꯃꯥꯡ ꯊꯥꯕꯗꯨꯅ ꯑꯃꯅꯤ ꯇꯨꯈꯤꯕꯗꯀꯣ, ꯈꯣꯏ ꯃꯌꯨꯝꯗ ꯆꯩꯅ ꯊꯤꯟꯗꯧꯅ ꯋꯥ ꯀꯥꯏꯔꯒ ꯑꯗꯨꯝ ꯆꯦꯟꯅꯕꯒꯤ ꯁ꯭ꯇꯥꯏꯜ ꯁꯨꯝꯕꯁꯨ ꯈꯔ ꯇꯧꯋꯦꯕ꯫ ꯑꯗꯨꯗꯤ ꯍꯦꯔꯥ ꯍꯥꯏꯕꯗꯨꯒꯤ ꯋꯥꯈꯜꯂꯣꯟ ꯑꯃ ꯇꯧꯔꯒ, ꯐꯔꯦ, ꯃꯣꯏꯅ ꯁꯤ ꯇꯧꯈ꯭ꯔꯕꯅꯤꯅ ꯁꯣꯝꯗꯒꯤ ꯍꯥꯏꯖꯤꯟꯁꯤꯔꯥ, ꯁꯣꯝꯗꯒꯤ ꯆꯪꯁꯤꯔꯥ, ꯀꯃꯥꯏꯅ ꯇꯧꯔꯒ ꯇꯧꯁꯤ ꯍꯥꯏꯕ ꯑꯗꯨꯒꯤ ꯀꯩꯅꯣꯗꯣ ꯂꯩꯇꯦꯕ, ꯄꯣꯂꯤꯁꯤ ꯄ꯭ꯔꯣꯒ꯭ꯔꯥꯝ ꯀꯔꯤꯝ ꯂꯩꯇꯦꯕ꯫ ꯄꯣꯂꯤꯁꯤ ꯄ꯭ꯔꯣꯒ꯭ꯔꯥꯝ ꯌꯥꯎꯗꯅ ꯊꯕꯛ ꯇꯧꯕ ꯁꯨꯡꯌꯥ ꯌꯥꯗꯦꯕ꯫ ꯑꯩꯈꯣꯏ ꯃꯩꯇꯩ ꯃꯆꯥ ꯊꯧꯅꯥ ꯐꯗꯦ ꯍꯥꯏꯕꯗꯤ ꯑꯩꯈꯣꯏ ꯍꯥꯏꯔꯣꯏ, ꯑꯗꯨꯕꯨ ꯉꯁꯥꯏꯒꯤ ꯑꯔꯣꯏꯕꯒꯤ ꯈꯣꯡꯒꯥꯎ ꯂꯥꯛꯑꯀꯥꯟꯗ ꯊꯧꯅꯥ ꯐꯕꯗꯨꯅꯗꯤ ꯀꯥꯟꯅꯗꯦꯕ꯫ ꯃꯇꯝ ꯂꯩꯔꯤꯉꯩꯗ ꯊꯧꯅꯥ ꯐꯃꯤꯟꯅꯁꯤ ꯄꯨꯟꯅ꯫ ꯃꯇꯝ ꯂꯩꯔꯤꯉꯩꯗꯀꯣ, ꯑꯃꯠꯇ ꯑꯣꯏꯕꯗꯣ ꯀꯩꯅꯣ ꯇꯧꯔꯒ ꯁꯦꯝꯃꯒ ꯊꯧꯅꯥꯗꯣ ꯐꯅ ꯄꯨꯟꯅ ꯂꯥꯛꯃꯤꯟꯅꯁꯦꯕ꯫ ꯑꯗꯨ ꯑꯣꯏꯔꯒꯗꯤꯕꯀꯣ ꯀꯩꯁꯨ ꯅꯠꯇꯦ꯫ ꯃꯔꯝꯗꯤ ꯀꯔꯤꯒꯤꯅꯣ ꯍꯥꯏꯔꯒ ꯊꯧꯅꯥ ꯐꯔꯤꯕꯁꯤꯡꯗꯨꯈꯛ ꯏꯃꯥ ꯂꯩꯕꯥꯛꯀꯤꯅꯦꯅ ꯆꯠꯈꯤꯅꯦꯕ꯫ ꯂꯩꯍꯧꯕ ꯀꯥꯡꯕꯨꯁꯤꯡꯗꯨꯅ ꯑꯁꯤꯡꯕ ꯇꯥꯔꯒ ꯑꯗꯨꯝ ꯂꯩꯍꯧꯋꯦꯕ꯫ ꯑꯇꯇꯥꯏ ꯇꯥꯔꯒ꯫ ꯑꯇꯇꯥꯏ꯫ ꯏꯃꯨꯡ ꯃꯥꯡꯈꯤꯕ, ꯂꯩꯈꯤꯗꯕ ꯏꯃꯨꯡꯁꯦ ꯑꯇꯇꯥꯏ ꯇꯥꯔ ꯂꯩꯍꯧꯕꯁꯦ꯫ ꯑꯇꯇꯥꯏ ꯇꯥꯔꯒ ꯂꯩꯍꯧꯋꯦꯕ꯫ ꯑꯗꯨꯅꯤ ꯑꯩꯈꯣꯏꯅ ꯄꯥꯝꯗ꯭ꯔꯤꯁꯦ꯫ ꯃꯔꯝꯗꯤ ꯀꯩꯒꯤꯅꯣ ꯍꯥꯏꯔꯒꯀꯣ, ꯑꯩꯅ ꯄꯤꯅꯤꯡꯕ ꯃꯦꯁꯦꯖꯇꯤ ꯑꯩꯈꯣꯏ ꯃꯅꯤꯄꯨꯔꯗ ꯈꯪꯗꯦ, ꯑꯦꯅꯤ ꯃꯄꯥꯟꯗ ꯈꯪꯗꯦ, ꯈꯨꯟꯗꯥ ꯂꯩꯇꯥꯔ ꯂꯩꯔꯤꯕ ꯑꯩꯈꯣꯏ ꯃꯩꯇꯩ ꯃꯆꯥꯁꯤꯡꯁꯦꯀꯣ, ꯑꯩ ꯑꯃꯠꯇ ꯑꯣꯏꯅ ꯀꯩꯅꯣ ꯇꯧꯅ ꯀꯣꯑꯣꯄꯔꯦꯁꯟ ꯂꯩꯅꯕꯀꯣ, ꯊꯕꯛꯁꯦ ꯑꯃꯠꯇ ꯑꯣꯏꯅ ꯇꯧꯍꯟꯕ ꯄꯥꯝꯃꯦ, ꯇꯧꯃꯤꯟꯅꯕꯁꯨ ꯄꯥꯝꯃꯦ꯫ ꯑꯗꯨꯒ ꯋꯥꯔꯤ ꯑꯃꯗꯁꯨ ꯑꯩꯈꯣꯏꯒꯤ ꯃꯅꯤꯄꯨꯔꯒꯤ ꯃꯩꯇꯩꯒꯤ ꯁꯪꯁꯊꯥꯟ ꯑꯃ ꯂꯤꯡꯈꯠꯂꯅꯤ, ꯃꯥꯒꯨꯝꯕꯅ ꯂꯤꯗꯔ ꯑꯣꯏꯔꯒ ꯃꯥꯒꯤ ꯈꯛ ꯌꯦꯡꯕ, ꯑꯃꯃꯨꯛ ꯄꯨꯊꯣꯛꯑꯅꯤ꯫ ꯑꯗꯨꯅꯦꯅ ꯁꯤꯒꯨꯝꯕꯒꯤ ꯁꯪꯁꯊꯥꯟꯁꯦ ꯑꯩꯈꯣꯏꯗꯤ ꯊꯥꯖꯕꯁꯨ ꯈꯔ ꯋꯥꯠꯂꯦꯕ꯫ ꯑꯩꯈꯣꯏꯅ ꯍꯥꯏꯕꯗꯤꯀꯣ, ꯏꯝꯐꯥꯜ ꯍꯥꯏꯁꯦ ꯑꯩꯈꯣꯏ ꯃꯅꯤꯄꯨꯔꯒꯤ ꯀꯦꯄꯤꯇꯦꯜꯅꯤ꯫ ꯏꯝꯐꯥꯜ ꯑꯁꯤꯗ ꯃꯅꯤꯄꯨꯔ ꯑꯄꯨꯟꯕꯒꯤ ꯁꯪꯁꯊꯥꯟ ꯑꯃ ꯂꯤꯡꯈꯠꯄꯤꯌꯣꯕ꯫ ꯑꯗꯨꯒꯤ ꯕ꯭ꯔꯥꯟꯁ ꯁꯟꯗꯣꯛꯄꯤꯌꯣꯕ꯫ ꯁꯪꯁꯊꯥꯟꯗꯤ ꯑꯗꯨꯃꯈꯛ ꯑꯣꯏꯍꯟꯕꯤꯌꯣꯕ꯫ ꯕ꯭ꯔꯥꯟꯁ ꯁꯟꯗꯣꯛꯄꯤꯌꯣꯕ꯫ ꯁꯨꯒꯅꯨꯗ ꯑꯗꯨꯒꯤ ꯕ꯭ꯔꯥꯟꯁ, ꯁꯨꯒꯅꯨꯗ ꯑꯗꯨ ꯁꯟꯗꯣꯛꯄꯤꯌꯣꯕ꯫ ꯋꯥꯔꯤ ꯑꯃꯗ ꯑꯥꯔꯃꯤ ꯌꯨꯅꯤꯠ ꯑꯃ ꯍꯥꯏꯔꯤꯁꯦ ꯃꯤ 2,500 ꯂꯩꯌꯦꯕ꯫ ꯂꯩꯔꯤꯁꯤ ꯌꯨꯅꯤꯠꯇꯨꯈꯛ ꯂꯩꯅꯦꯕꯀꯣ, ꯃꯦꯟ꯫ ꯁꯤ ꯁꯟꯗꯣꯔꯛꯑꯦ ꯀꯝꯄꯅꯤ꯫ 25 ꯑꯁꯥꯝ ꯔꯥꯏꯐꯜ, ꯑꯁꯥꯝ ꯔꯦꯖꯤꯃꯦꯟ, ꯑꯁꯥꯝꯒꯤ ꯌꯨꯅꯤꯠꯀꯤꯀꯣ ꯀꯝꯄꯅꯤ ꯁꯨꯃꯥꯏꯅ ꯁꯟꯗꯣꯛꯏꯁꯦ꯫ ꯂꯩꯕꯗꯤ 25ꯇꯨꯈꯛ ꯂꯩꯅꯦꯕ꯫ ꯃꯦꯟ ꯀꯩꯅꯣꯗꯨꯒꯤꯀꯣ, ꯔꯦꯖꯤꯃꯦꯟ ꯌꯨꯅꯤꯠꯇꯨꯒꯤꯀꯣ ꯀꯝꯄꯅꯤꯅꯦꯕ ꯁꯤ ꯁꯟꯗꯣꯔꯛꯏꯁꯦ꯫ ꯃꯣꯏꯁꯤ ꯂꯩꯔꯤꯁꯦ ꯃꯤ 150, 200 ꯃꯉꯥꯏ ꯂꯣꯏꯔꯦ, ꯌꯥꯝꯃꯕꯗ 300꯫ ꯑꯁꯨꯃꯥꯏꯅ ꯍꯥꯏꯗꯤ ꯏꯝꯐꯥꯜꯁꯤ ꯃꯦꯟ ꯕꯣꯗꯤꯅꯤ, ꯏꯝꯐꯥꯜꯁꯤꯗ ꯑꯐꯕ ꯁꯪꯁꯊꯥꯟ ꯑꯃ ꯂꯤꯡꯈꯠꯄꯤꯌꯨ꯫ ꯑꯗꯨꯒꯤ ꯁꯪꯁꯊꯥꯟꯗꯨꯒꯤ ꯃꯃꯤꯡꯗ ꯑꯩꯈꯣꯏꯒꯤ ꯀꯔꯤ ꯍꯥꯏꯅꯤ, ꯀꯝꯄꯅꯤ ꯈꯥꯏꯗꯣꯛꯏ ꯁꯨꯃꯥꯏꯅꯀꯣ, ꯁꯨꯃꯥꯏꯅ ꯃꯐꯝ ꯃꯐꯝꯗꯨꯒꯤꯀꯣ, ꯂꯝ ꯂꯝꯗꯨꯒꯤ ꯀꯩꯅꯣꯁꯦ ꯊꯝꯕꯤꯌꯣꯕ꯫ ꯍꯌꯦꯡ ꯍꯣ ꯍꯥꯏꯔꯀꯥꯟꯗꯁꯨ ꯑꯝꯇ ꯑꯣꯏꯅ ꯄꯛ ꯇꯧ ꯌꯥꯅꯕ꯫ ꯏꯁꯝ ꯁꯝꯅ ꯃꯅꯤꯄꯨꯔꯗ ꯂꯩꯔꯤꯕ ꯁꯪꯁꯊꯥꯟꯁꯤꯡꯁꯤ ꯌꯥꯝꯃꯜꯂꯦ, ꯑꯃꯠꯇ ꯑꯣꯏꯅ ꯄꯨꯟꯁꯤꯟꯕꯤꯌꯨ ꯍꯥꯏꯕ ꯑꯗꯨ ꯇꯧꯕꯩ ꯈꯣꯜꯂꯥꯎ ꯂꯥꯎꯕꯗ ꯃꯥꯅꯦ, ꯑꯗꯨ ꯑꯁꯨꯃꯥꯏꯅꯀꯣ ꯑꯩꯈꯣꯏꯅ ꯑꯗꯨꯝꯗꯣ ꯄꯥꯝꯃꯦꯕ꯫ ꯉꯁꯥꯏꯒꯤ ꯑꯃꯅ ꯂꯤꯗꯔ ꯑꯣꯏꯔꯦ, ꯃꯥꯅ ꯂꯤꯗꯔ ꯑꯣꯏꯔꯒ ꯑꯗꯨ ꯇꯧꯕ, ꯑꯃꯃꯨꯛ ꯆꯣꯡꯊꯣꯛꯈ꯭ꯔꯅꯤ꯫ ꯁꯨꯝꯕꯒꯤ ꯀꯩꯅꯣꯁꯦ ꯑꯩꯈꯣꯏ ꯃꯩꯇꯩ ꯃꯆꯥꯒꯤ ꯈꯖꯤꯛꯇꯪ ꯀꯩꯅꯣꯁꯦ ꯑꯩꯈꯣꯏ ꯄꯥꯝꯖꯗꯦ꯫ ꯑꯗꯣ ꯄꯥꯕꯨꯡ, ꯂꯣꯏꯁꯤꯜꯂꯛꯄꯗꯅꯦ, ꯑꯩꯈꯣꯏꯒꯤ ꯋꯥꯔꯤꯁꯦ ꯁꯨꯝ ꯁꯥꯡꯗꯣꯛꯈꯤꯗꯣꯔꯦ꯫ ꯑꯩꯈꯣꯏꯒꯤ ꯂꯣꯏꯁꯤꯜꯂꯛꯄꯗ ꯑꯩꯈꯣꯏꯅ ꯂꯩꯉꯥꯛꯀꯤ ꯃꯥꯏꯀꯩꯗ ꯍꯥꯏꯇꯥꯔꯦ, ꯉꯁꯥꯏ ꯄꯥꯕꯨꯡꯅ ꯍꯥꯏꯕꯤꯈꯤꯕ ꯑꯩꯈꯣꯏꯒꯤ ꯑꯗꯣꯝ ꯅꯥꯀꯟꯒꯤ ꯑꯦꯡꯒꯜꯗꯨ ꯅꯠꯇꯕ, ꯏꯃꯨꯡ ꯃꯅꯨꯡꯒꯤ ꯃꯥꯏꯀꯩꯗꯒꯤꯗꯤ ꯁꯦꯡꯅ ꯍꯥꯏꯔꯕꯗ ꯂꯩꯈꯤꯗ꯭ꯔꯕ ꯑꯊꯧꯕ ꯁꯤꯕꯅ ꯂꯩꯈꯤꯗꯕ ꯃꯇꯝꯗꯗꯤ ꯏꯃꯨꯡ ꯃꯅꯨꯡꯁꯤ ꯅꯨꯡꯉꯥꯏꯔꯛꯑꯅꯤ ꯈꯟꯕꯁꯤ ꯇꯁꯦꯡꯅ ꯑꯋꯥꯕꯒꯤ ꯐꯤꯕꯝꯅꯤ ꯑꯣꯏꯍꯧꯔꯤꯁꯦ, ꯃꯪꯂꯥꯟ ꯑꯃꯗꯅꯤ ꯃꯪꯂꯥꯟ ꯑꯃꯗꯅꯤ꯫ ꯑꯗꯣ ꯂꯩꯉꯥꯛꯇ ꯁꯨꯝ ꯑꯩꯈꯣꯏꯒꯤ ꯍꯧꯖꯤꯛꯇꯤ ꯑꯩꯈꯣꯏ ꯃꯁꯦꯟ ꯁꯥꯎꯅꯕꯒꯤ ꯃꯇꯝꯁꯨ ꯅꯠꯇ꯭ꯔꯦ꯫ ꯂꯩꯉꯥꯛ ꯍꯥꯏꯁꯤꯅ ꯃꯄꯤ ꯃꯄꯥ ꯑꯣꯏꯕꯅꯤꯅ ꯑꯩꯈꯣꯏꯒꯤꯗꯤ ꯀꯅꯥ ꯂꯩꯖꯗ꯭ꯔꯕ ꯃꯇꯝꯗ ꯂꯩꯉꯥꯛꯅ ꯃꯇꯦꯡ ꯄꯥꯡꯉꯛꯄ ꯍꯥꯏꯕꯁꯤ ꯑꯩꯈꯣꯏꯒꯤꯗꯤ ꯑꯔꯣꯏꯕ ꯑꯩꯈꯣꯏ ꯎꯄꯥꯏꯅꯤ ꯍꯥꯏꯇꯥꯔꯦ꯫ ꯂꯩꯉꯥꯛꯇ ꯑꯩꯈꯣꯏꯒꯤ ꯄꯥꯕꯨꯡꯒꯤ ꯃꯥꯏꯀꯩꯗꯒꯤ ꯑꯃꯗꯤ ꯐꯦꯃꯤꯂꯤꯒꯤ ꯃꯥꯏꯀꯩꯗꯒꯤ ꯀꯔꯤ ꯋꯥꯐꯝꯒꯗꯤ ꯐꯣꯡꯗꯣꯛꯄꯤꯅꯤꯡꯕ, ꯀꯔꯤ ꯋꯥꯐꯝ ꯊꯝꯕꯤꯅꯤꯡꯕ? ꯑꯩ ꯂꯩꯉꯥꯛꯀꯤ ꯃꯐꯝꯗꯗꯤ ꯊꯣꯏꯗꯣꯛꯄ ꯋꯥꯐꯝꯗꯤ ꯀꯩꯁꯨ ꯊꯝꯖꯅꯤꯡꯗ꯭ꯔꯦ꯫ ꯃꯔꯝꯗꯤ ꯀꯩꯅꯣ ꯍꯥꯏꯔꯒ ꯑꯩꯈꯣꯏꯒꯤ ꯇꯧꯐꯝ ꯊꯣꯛꯄꯗꯤ ꯇꯧꯖꯈ꯭ꯔꯦ, ꯑꯗꯨꯒ ꯃꯣꯏꯅ ꯇꯧꯕꯤꯔꯛꯄꯗꯣ ꯑꯩꯈꯣꯏꯅ ꯉꯥꯏꯕ ꯇꯥꯔꯦ꯫ ꯇꯧꯕꯤꯔꯛꯇ꯭ꯔꯦ, ꯑꯩꯈꯣꯏ ꯀꯩꯝꯇ ꯋꯥꯔꯧꯖꯔꯣꯏ꯫ ꯑꯗꯨꯒ ꯍꯌꯦꯡ ꯃꯥꯏ ꯃꯥꯏ ꯃꯇꯝ ꯂꯥꯛꯑꯀꯥꯟꯗ ꯑꯩꯒꯤꯁꯨ ꯀꯔꯤꯅꯣ, ꯃꯥꯒꯤꯁꯤꯅ ꯀꯔꯤꯅꯣ ꯍꯥꯏꯕꯗꯣ ꯑꯗꯨꯝ ꯃꯇꯝꯗꯨꯗ ꯑꯗꯨꯝ ꯈꯪꯅꯖꯔ ꯂꯣꯏꯔꯦ ꯀꯩꯅꯣ꯫ ꯑꯗꯨꯝꯕꯅꯤ꯫ ꯑꯩꯈꯣꯏꯗꯤ ꯉꯁꯤ ꯐꯥꯎꯗꯁꯨ ꯑꯩꯈꯣꯏ ꯀꯅꯥꯗꯁꯨ ꯆꯠꯇꯅ ꯑꯗꯨꯅꯤ ꯑꯗꯥꯅꯤ ꯍꯥꯏꯗꯦ꯫ ꯑꯩꯒꯤ ꯑꯔꯩꯕ ꯊꯤꯗꯅ ꯍꯨꯝꯗꯅ ꯑꯗꯨꯝ ꯆꯥꯔꯦ꯫ ꯁꯤ ꯅꯠꯇꯅ ꯑꯩꯈꯣꯏ ꯀꯔꯤꯒꯤꯅꯣ ꯍꯥꯏꯔꯒ ꯑꯩꯅ ꯈ꯭ꯋꯥꯏꯗꯒꯤ ꯄꯥꯝꯖꯗꯕꯗꯤ ꯃꯣꯏꯗ ꯅꯣꯟꯖꯕꯗꯣ꯫ ꯍꯥꯏꯗꯤ ꯃꯣꯏꯒꯤ ꯇꯧꯐꯝ ꯊꯣꯛꯄ꯭ꯔꯥ ꯍꯥꯏꯕꯗꯨ ꯑꯩꯈꯣꯏꯅ ꯈꯟꯖꯔꯒꯀꯣ, ꯃꯣꯏꯅ ꯇꯧꯕꯤꯔꯛꯄꯗꯨꯅꯦ ꯑꯩꯈꯣꯏꯅ ꯄꯥꯝꯃꯤꯗꯤ꯫ ꯍꯥꯏꯖꯕ ꯅꯣꯟꯖꯕ ꯇꯧꯗꯕꯤꯗ ꯃꯁꯥꯅ ꯈꯪꯅ ꯇꯧꯕꯤꯔꯛꯄꯗꯣ ꯇꯁꯦꯡꯅ ꯄꯥꯝꯖꯩ ꯍꯥꯏꯕꯤꯕꯅꯦꯕ꯫ ꯄꯥꯝꯖꯩ ꯑꯗꯨ꯫ ꯑꯗꯨꯕꯨ ꯍꯧꯖꯤꯛꯀꯥꯟꯕꯨꯗꯤ ꯍꯣꯏ, ꯀꯞꯄꯨꯗ꯭ꯔꯗꯤ, ꯃꯈꯣꯡ ꯄꯥꯏꯔꯨꯗ꯭ꯔꯗꯤ ꯌꯥꯗꯦ꯫ ꯑꯩꯈꯣꯏꯁꯨ ꯈꯪꯉꯦ, ꯑꯗꯨꯕꯨ ꯑꯗꯨꯃꯛꯇꯤ ꯑꯩꯗꯤ ꯇꯧꯔꯝꯃꯔꯣꯏ꯫